ꯌꯥꯏꯍꯦꯟꯕ ꯄ꯭ꯔꯗꯛꯁꯟꯅ ꯈ꯭ꯋꯥꯏ ꯄꯨꯝꯅꯃꯛꯄꯨ ꯑꯍꯥꯟꯕꯃꯛꯇꯗ ꯈꯨꯔꯨꯝꯖꯗꯨꯅ ꯉꯁꯤ ꯑꯃꯨꯛ ꯄꯨꯗꯨꯅ ꯂꯥꯛꯆꯔꯤ ꯔꯥꯃꯥꯌꯟꯒꯤ 204ꯁꯨꯕ ꯇꯥꯡꯀꯛ꯫ ꯇꯥꯡꯀꯛꯁꯤꯗ ꯏꯟꯗ꯭ꯔꯔꯥꯖ ꯁꯨꯔꯥꯔꯦꯟ ꯏꯟꯗ꯭ꯔꯖꯤꯠꯅ ꯐꯥꯔꯒ ꯂꯪꯀꯥ ꯃꯔꯩꯕꯥꯛꯀꯤ ꯃꯅꯨꯡꯗ ꯄꯨꯔꯛꯈꯤꯕꯒꯤ ꯃꯇꯥꯡ꯫ ꯍꯧꯖꯤꯛ ꯂꯧꯕꯤꯔꯁꯤ ꯔꯥꯃꯥꯌꯟꯒꯤ 204ꯁꯨꯕ ꯇꯥꯡꯀꯛ꯫ ꯁ꯭ꯔꯤ ꯔꯥꯃ ꯂꯛꯁꯃꯅꯪ ꯄꯨꯔꯕꯖꯪ ꯔꯘꯨꯕꯔꯪ ꯁꯤꯇꯥꯄꯇꯤꯡ ꯁꯨꯟꯗꯔꯪ ꯀꯥꯀꯨꯁꯊꯪ ꯀꯔꯨꯅꯥꯃꯌꯪ ꯒꯨꯅꯅꯤꯙꯤꯡ ꯕꯤꯄꯔꯄ꯭ꯔꯤꯌꯪ ꯙꯥꯔꯃꯤꯀꯪ ꯔꯥꯖꯦꯟꯗꯔꯪ ꯁꯩꯇ꯭ꯌꯁꯟꯙꯪ ꯗꯁꯔꯊꯇꯅꯌꯣ ꯁ꯭ꯌꯥꯃꯂꯪ ꯁꯥꯟꯇꯃꯨꯔꯇꯤꯡ ꯕꯟꯗꯦ ꯂꯣꯀꯥꯚꯤꯔꯥꯃꯪ ꯔꯘꯨꯀꯨꯂꯇꯤꯂꯀꯪ ꯔꯥꯘꯕꯣ ꯔꯥꯕꯅꯥꯔꯤꯡ ꯗꯛꯁꯤꯅꯦ ꯂꯛꯁꯃꯅꯣ ꯗꯟꯚꯤ ꯕꯥꯃꯦ ꯇꯨ ꯖꯥꯅꯀꯤ ꯁꯨꯚꯥ꯫ ꯄꯨꯔꯇꯣ ꯃꯥꯔꯨꯇꯤꯔꯖꯩꯁꯦꯇꯪ ꯅꯃꯥꯃꯤ ꯔꯘꯨꯇꯃꯝ꯫ ꯔꯥꯃꯥꯌꯦ ꯔꯥꯃꯆꯟꯗ꯭ꯔꯥꯌꯦ ꯔꯥꯃꯚꯗ꯭ꯔꯥꯌꯦ ꯕꯦꯙꯁꯦ ꯔꯘꯨꯅꯥꯊꯥꯌꯦ ꯅꯥꯊꯥꯌꯦ ꯁꯤꯇꯥꯌꯥ ꯄꯇꯌꯦ ꯅꯃꯣ꯫ ꯄꯪꯒꯣꯚꯔꯃꯇꯤꯕ꯭ꯔꯝꯍꯥꯟꯗꯪ ꯃꯨꯔꯈꯚꯦꯗꯥꯔꯊꯝ ꯕꯤꯠꯚꯕꯦ ꯖꯠ ꯀꯤꯔꯤꯄꯥꯂꯦ ꯁꯃꯥꯇ꯭ꯔꯦꯅꯣ ꯕꯟꯗꯦ ꯇꯪ ꯒꯨꯔꯨꯃꯦꯁꯔꯝ꯫ ꯁ꯭ꯔꯤ ꯁꯗꯥꯁꯤꯕꯅ ꯍꯥꯏ, ꯇꯥꯎ ꯄ꯭ꯔꯤꯌ ꯄꯥꯔꯕꯇꯤ ꯗꯁꯚꯨꯖ ꯗꯨꯔꯒꯦ, ꯔꯘꯨꯕꯪꯁ ꯕꯤꯔ ꯆꯨꯔꯥꯃꯅꯤ ꯄ꯭ꯔꯚꯨ ꯔꯥꯝ, ꯏꯕꯨꯡꯉꯣ ꯃꯥꯒꯤ ꯁꯥꯠꯇ ꯀꯥꯟꯗ ꯔꯥꯃꯥꯌꯣꯟꯁꯦ꯫ ꯄ꯭ꯔꯤꯌꯦ, ꯑꯇꯣꯞꯄ ꯋꯥꯈꯜ ꯑꯣꯏꯕ ꯂꯩꯇꯅ ꯊꯥꯖꯕ ꯅꯨꯡꯁꯤꯕꯒ ꯂꯣꯏꯅꯅ ꯇꯥꯎꯀꯣ꯫ ꯑꯁꯤꯒꯨꯝꯕ ꯔꯥꯝꯆꯟꯗ꯭ꯔꯒꯤ ꯀꯊꯥ, ꯔꯥꯝꯆꯟꯗ꯭ꯔꯒꯤ ꯃꯍꯤꯃꯥ ꯊꯥꯖꯅ ꯅꯨꯡꯁꯤꯅ ꯍꯦꯛ ꯇꯥꯖꯕ ꯃꯇꯝ, ꯖꯤꯕꯅ ꯗꯦꯍꯒꯤ ꯄꯥꯞ ꯇꯥꯞ ꯄꯨꯝꯅꯃꯛ ꯌꯥꯝ ꯂꯥꯏꯅ ꯀꯣꯛꯆꯔꯒ, ꯍꯌꯦꯡ ꯖꯤꯕꯒꯤ ꯑꯟꯇꯤꯝ ꯀꯥꯜ ꯑꯔꯣꯏꯕ ꯃꯇꯝꯅ ꯌꯧꯔꯛꯑꯕꯗ ꯏꯕꯨꯡꯉꯣꯒꯤ ꯐꯪꯉꯝꯗ꯭ꯔꯕ ꯁ꯭ꯔꯤ ꯆꯔꯅꯥꯔꯕꯤꯟꯗ ꯖꯤꯕꯅ ꯌꯥꯝ ꯂꯥꯏꯅ ꯐꯪꯖꯕ ꯉꯝꯃꯦꯀꯣ ꯄ꯭ꯔꯤꯌꯦ꯫ ꯀꯥꯟꯁꯤꯗ ꯋꯥꯔꯤ ꯇꯥꯖꯔꯤꯕꯤ ꯆꯤꯡꯅꯤꯡꯊꯧꯒꯤ ꯃꯖꯥ ꯏꯕꯦꯝꯃ ꯗꯦꯕꯤ ꯚꯒꯕꯇꯤ ꯃꯥꯅ ꯈꯨꯠ ꯂꯣꯟꯅꯖꯔꯒ, ꯏꯕꯨꯡꯉꯣ, ꯅꯅꯥꯏ ꯗꯦꯕꯤ ꯑꯩ ꯏꯕꯨꯡꯉꯣꯒꯤ ꯁ꯭ꯔꯤ ꯃꯨꯈꯗꯒꯤ ꯊꯣꯛꯂꯛꯄ ꯃꯍꯥꯃ꯭ꯔꯤꯇꯃꯛꯀ ꯃꯥꯟꯅꯈ꯭ꯔꯕ ꯔꯥꯝꯆꯟꯗ꯭ꯔ ꯒꯨꯅ ꯀꯊꯥ ꯁꯥꯇꯀꯥꯟꯗ ꯔꯃꯥꯌꯣꯟꯁꯤ ꯅꯅꯥꯏ ꯇꯥꯖ ꯇꯥꯖꯔꯨꯔꯒ ꯃꯈꯥ ꯇꯥꯅꯤꯡꯕ ꯈꯧꯔꯥꯡꯕ ꯁꯨꯝ ꯍꯦꯜꯂꯛꯏꯕꯨ꯫ ꯃꯈꯥ ꯄꯔꯁꯪꯒ ꯂꯤꯕꯤꯌꯨ, ꯅꯅꯥꯏ ꯇꯥꯖꯔꯒꯦ, ꯆꯣꯔꯣꯡ ꯈꯨꯔꯨꯝꯖꯔꯤꯌꯦ ꯄ꯭ꯔꯥꯅꯅꯥ꯫ ꯁꯗꯥꯁꯤꯕꯅ ꯄ꯭ꯔꯤꯌꯦ ꯇꯥꯎ, ꯂꯤꯒꯦꯀꯣ꯫ ꯍꯥꯏꯔꯤꯕ ꯔꯃꯥꯌꯟ, ꯁꯃꯅ ꯗꯃꯅ ꯔꯥꯕꯅ ꯔꯥꯖꯥ, ꯔꯥꯕꯅ ꯗꯃꯅ ꯔꯥꯝ, ꯁꯃꯅ ꯚꯨꯕꯅ ꯅꯥ ꯍꯣꯏꯌꯦ, ꯖꯦꯜ ꯍꯣꯏꯌꯦ, ꯔꯥꯃꯦꯔꯣ ꯅꯥꯝ꯫ ꯃꯔꯣꯜ ꯑꯍꯨꯝ ꯑꯁꯤꯕꯨ ꯕꯤꯖꯣꯏ ꯉꯝꯃꯝꯕꯅ ꯂꯪꯀꯥꯄꯇꯤ ꯗꯁꯥꯅꯨꯟ ꯔꯥꯕꯣꯟ꯫ ꯑꯗꯨꯒꯨꯝꯕ ꯔꯥꯕꯣꯟꯗꯣ ꯃꯗꯨꯕꯨ ꯖꯣꯏ ꯉꯝꯃꯤꯕꯅ ꯗꯣꯁꯣꯔꯣꯠꯀꯤ ꯃꯆꯥꯅꯤꯄꯥ ꯁ꯭ꯔꯤꯔꯥꯝ꯫ ꯑꯁꯤꯒꯨꯝꯕ ꯄꯔꯝ ꯕ꯭ꯔꯍ꯭ꯃ ꯔꯥꯃꯆꯟꯗ꯭ꯔꯒꯤ ꯒꯨꯅ ꯀꯊꯥ ꯅꯣꯡꯃ ꯅꯣꯡꯃꯒꯤ ꯑꯣꯏꯅ ꯄ꯭ꯔꯤꯌꯦ ꯅꯐꯝꯗ ꯂꯤꯔꯒ ꯇꯥꯔꯛꯄ ꯔꯃꯥꯌꯟꯅ ꯍꯧꯖꯤꯛꯁꯦ ꯃꯇꯥꯡ ꯇꯥꯡꯀꯛ ꯀꯗꯥꯏꯋꯥꯏ ꯌꯧꯔꯛꯑꯕꯒꯦꯅ ꯍꯥꯏꯕꯗ, ꯔꯃꯥꯌꯟꯅ ꯎꯠꯇꯔꯥꯀꯥꯟꯗ ꯑꯔꯣꯏꯕ ꯀꯥꯟꯗꯒꯤ ꯇꯥꯡꯀꯛꯇ ꯁ꯭ꯔꯤꯔꯥꯝ ꯑꯖꯣꯙ꯭ꯌꯥ ꯀꯣꯅꯨꯡ ꯃꯅꯨꯡ ꯔꯥꯖ ꯁꯤꯡꯍꯥꯁꯣꯟ ꯇꯥꯡꯕꯟꯊꯛ ꯂꯪꯀꯥ ꯅꯤꯡꯊꯧ ꯔꯥꯕꯣꯟ ꯃꯥꯒꯤ ꯄꯨꯟꯁꯤꯒꯤ ꯋꯥꯔꯤ ꯖꯤꯕꯟ ꯕꯤꯕꯣꯔꯣꯟ ꯖꯤꯕꯟ ꯆꯔꯤꯇ꯭ꯔꯗꯣ ꯑꯒꯁꯇ ꯃꯨꯅꯤꯒꯤ ꯂꯥꯏꯌꯦꯡꯗꯒꯤ ꯂꯤꯔꯒ ꯁ꯭ꯔꯤꯔꯥꯝ ꯇꯥꯔꯤꯌꯦ꯫ ꯁꯨꯝꯗꯧꯗꯅ ꯑꯒꯁꯇ ꯃꯨꯅꯤꯅ ꯅꯣꯡꯃ ꯅꯣꯡꯃꯒꯤ ꯑꯣꯏꯅ ꯔꯥꯝ ꯃꯥꯒꯤ ꯍꯧꯔꯛꯄ ꯄꯨꯟꯁꯤꯒꯤ ꯋꯥꯔꯤ, ꯑꯣꯏꯔꯛꯈꯤꯕ ꯋꯥꯔꯤꯁꯦ ꯃꯊꯪ ꯃꯊꯪ ꯑꯣꯏꯅ ꯂꯤꯔꯒ ꯇꯥꯔꯛꯄꯗ, ꯑꯗꯨꯒꯨꯝꯕ ꯔꯥꯕꯣꯟ ꯁꯔꯒ ꯂꯥꯏ ꯂꯩꯄꯥꯛ ꯕꯤꯖꯣꯏ ꯉꯝꯃꯨꯅ ꯍꯥꯏꯗꯅ ꯃꯥꯒꯤ ꯌꯥꯝꯈ꯭ꯔꯕ ꯇꯦꯡꯒꯣꯜ ꯂꯣꯏꯅꯗꯅ ꯃꯅꯥꯎꯕꯨꯡꯉꯣ ꯀꯨꯝꯚꯀꯔꯅ ꯌꯥꯎꯔꯦ, ꯃꯆꯥꯅꯤꯄꯥ ꯃꯦꯘꯅꯥꯗ ꯌꯥꯎꯔꯦ꯫ ꯇꯦꯡꯒꯣꯜ ꯌꯥꯝꯈ꯭ꯔꯕꯁꯤꯡ ꯑꯗꯨꯒ ꯂꯣꯏꯅꯗꯅ ꯂꯥꯏ ꯂꯩꯕꯥꯛ ꯑꯗꯨꯒꯤ ꯃꯅꯨꯡꯗ ꯀꯜꯂꯕ ꯂꯝꯕꯥ ꯄꯥꯞ ꯂꯥꯟꯕꯨꯡꯁꯤꯗ ꯖꯣꯏ ꯑꯣꯏꯔꯦ ꯍꯥꯏꯅ ꯈꯟꯖꯔꯝꯕ ꯔꯥꯕꯣꯟ, ꯃꯅꯥꯎꯕꯨꯡꯉꯣ ꯀꯨꯝꯚꯀꯔꯅꯗꯣ ꯅꯣꯡꯃ ꯈꯛꯇꯪꯅꯤ ꯃꯥꯅ ꯍꯧꯒꯠꯂꯒ ꯂꯩꯔꯝꯒꯗꯧꯔꯤꯕ ꯃꯇꯝꯗꯤ꯫ ꯅꯨꯃꯤꯠꯇꯨꯃ ꯁꯨꯛꯂꯦꯞ ꯂꯦꯞꯇꯅ ꯑꯍꯤꯡ ꯆꯨꯞꯄꯗꯣ ꯂꯥꯟ ꯄꯥꯔꯕ ꯅꯣꯡ ꯍꯦꯛ ꯉꯥꯟꯊꯣꯛꯂꯛꯄꯗ ꯀꯨꯝꯚꯀꯔꯅ ꯇꯨꯝꯊꯣꯛꯈꯤꯕꯗꯒꯤ ꯃꯥꯡꯉꯦ, ꯂꯥꯜꯂꯛꯇ ꯁꯨꯝ ꯂꯩꯍꯟꯕ ꯌꯥꯔꯔꯣꯏ, ꯆꯠꯂꯣ꯫ ꯃꯅꯥꯎꯕꯨ ꯂꯪꯀꯥꯒꯤ ꯃꯅꯨꯡꯗ ꯃꯆꯥ ꯃꯅꯥꯏ ꯇꯦꯡꯒꯣꯜ ꯑꯃ ꯂꯣꯏꯅꯗꯅ ꯄꯨꯔꯒ ꯆꯠꯍꯟꯈ꯭ꯔꯕꯗ, ꯔꯥꯕꯣꯟ ꯃꯁꯥꯃꯛ ꯂꯣꯏꯅꯔꯒ ꯂꯌꯥꯝ ꯏꯟꯗ꯭ꯔ ꯔꯥꯖ ꯁꯨꯔꯥꯔꯦꯟꯒ ꯂꯣꯏꯅꯔꯒ ꯂꯥꯟ ꯂꯝꯕꯥ ꯄꯥꯔꯅꯦꯗꯅ ꯂꯥꯟꯕꯨꯡ ꯑꯆꯧꯕꯗꯨꯗ ꯔꯥꯕꯣꯟ ꯈꯨꯠꯇ ꯈꯨꯠꯂꯥꯏ ꯄꯥꯏ, ꯏꯟꯗ꯭ꯔ ꯔꯥꯖ ꯁꯨꯔꯥꯔꯦꯟ ꯂꯩꯕ ꯃꯥꯏꯀꯩ ꯇꯝꯅ ꯒꯔꯪ ꯐꯨꯖꯤꯜꯂꯛꯇꯅ, "ꯁꯥꯔꯊꯤ, ꯔꯣꯛ ꯆꯦꯛꯁꯤꯟꯅ ꯄꯨꯈꯣ꯫ ꯐꯅꯤ ꯔꯥꯖꯥ꯫" ꯁꯥꯔꯥꯛꯐꯝꯗ ꯁꯥꯆꯩꯅ ꯆꯦꯠ ꯆꯦꯠ ꯒꯔꯪ꯫ ꯏꯟꯗ꯭ꯔ ꯔꯥꯖ ꯁꯨꯔꯥꯔꯦꯟꯁꯨ ꯗꯁꯒ꯭ꯔꯤꯕ ꯃꯉꯛ 10 ꯄꯥꯜꯂꯕ ꯔꯥꯕꯣꯟꯅ ꯂꯥꯟꯖꯪꯉꯛꯄ ꯎꯕꯗ, "ꯚꯥꯂꯣ ꯄꯥꯄꯤ, ꯉꯁꯤꯗꯤ ꯆꯪꯉꯛꯎ ꯂꯥꯎ, ꯑꯔꯣꯏꯕꯅꯤ" ꯍꯥꯏꯗꯅ ꯏꯟꯗ꯭ꯔ ꯔꯥꯖ ꯁꯨꯔꯥꯔꯦꯟꯁꯨ ꯃꯥꯒꯤ ꯃꯇꯤꯛ ꯆꯥꯕ ꯔꯣꯠ ꯕꯥꯍꯣꯟ ꯊꯛ ꯑꯗꯨꯗ ꯈꯨꯠꯂꯥꯏ ꯃꯈꯜ ꯁꯨꯅ ꯍꯥꯞꯄꯒ ꯔꯥꯕꯣꯟꯅ ꯂꯥꯟꯖꯪꯉꯛꯏꯕ ꯃꯥꯡ ꯑꯗꯨꯗ ꯐꯩꯅ ꯂꯦꯞꯄꯒ, "ꯍꯥꯏ ꯔꯥꯕꯣꯟ, ꯑꯩ ꯍꯥꯏꯕ ꯅꯥꯄꯟꯒ ꯂꯣꯏꯅꯔꯒ ꯂꯥꯏ ꯂꯩꯕꯥꯛꯀꯤ ꯃꯅꯨꯡꯗ ꯊꯑꯣꯏ ꯎꯁꯤꯠꯇꯅ ꯂꯥꯟꯖꯪꯉꯛꯄ ꯉꯁꯤꯗꯤ ꯅꯤꯡꯒꯗꯕ ꯅꯤꯡꯉꯨ, ꯁꯣꯟꯒꯗꯕ ꯁꯣꯜꯂꯨ, ꯑꯔꯣꯏꯕꯅꯤ ꯍꯦ ꯔꯥꯕꯣꯟ꯫ ꯔꯥꯕꯣꯟꯅ ꯈꯥꯛꯅ ꯈꯥꯛꯅ ꯃꯀꯣꯛ 10, ꯃꯆꯤꯟ 10ꯗꯨꯅ ꯐꯦꯗ꯭ꯔꯦꯛ, ꯐꯦꯗ꯭ꯔꯦꯛ, ꯐꯦꯗ꯭ꯔꯦꯛ ꯅꯣꯛꯑꯒ, "ꯅꯨꯡꯉꯥꯏꯇꯦꯀꯣ ꯗꯦꯕꯔꯥꯖ, ꯉꯁꯤ ꯃꯈꯩꯗꯒꯤ ꯅꯪꯒꯤ ꯂꯥꯏꯒꯤ ꯅꯤꯡꯊꯧ ꯍꯥꯏꯕ ꯎꯄꯥꯙꯤ ꯐꯝꯊꯣꯜ ꯑꯗꯨ ꯂꯩꯔꯔꯣꯏꯍꯦ꯫ ꯅꯤꯡꯒꯗꯕ ꯅꯤꯡꯉꯨ, ꯁꯣꯟꯒꯗꯕ ꯁꯣꯜꯂꯨ, ꯔꯥꯕꯣꯟꯒꯤ ꯄꯥꯝꯕꯣꯝꯒꯤ ꯄꯥꯡꯒꯜꯅ ꯀꯌꯥꯃꯨꯛ ꯊꯧꯕꯒꯦ ꯍꯥꯏꯕꯗꯨ ꯅꯃꯤꯠ ꯄꯦꯠꯅ ꯌꯦꯡꯖꯔꯨꯀꯣ ꯏꯟꯗ꯭ꯔꯥ꯫ ꯑꯩ ꯈꯨꯠꯂꯥꯏ ꯄꯥꯏꯔꯦꯍꯦ" ꯍꯥꯏꯔꯝꯃꯒ ꯃꯈꯨꯠ 10, ꯂꯤꯔꯨꯡ 10 ꯀꯔꯛ ꯅꯝꯗꯅ ꯄꯥꯏꯔꯒ ꯃꯈꯨꯠ 10ꯅ ꯇꯦꯟꯗꯣꯡ ꯑꯗꯨꯗꯒꯤ ꯇꯦꯟ 10 ꯑꯃꯨꯛꯇꯗ ꯄꯨꯟꯅ ꯂꯧꯔꯒ ꯂꯤꯔꯨꯡ ꯑꯃꯃꯝ, ꯇꯦꯜ ꯑꯃꯃꯝ ꯌꯨꯔꯤꯔꯒ ꯔꯥꯕꯣꯟ ꯏꯟꯗ꯭ꯔ ꯔꯥꯁꯨꯔꯥꯔꯦꯟ ꯃꯥꯏꯀꯩ ꯇꯝꯅ ꯐꯥꯔꯥꯡ꯫ ꯏꯟꯗ꯭ꯔ ꯔꯥꯁꯨꯔꯥꯔꯦꯟꯁꯨ ꯔꯥꯕꯣꯟꯅ ꯊꯥꯔꯛꯏꯕ ꯇꯦꯜ ꯑꯗꯨꯕꯨ ꯈꯨꯠꯇ ꯂꯤꯔꯨꯡ ꯈꯨꯗꯨꯝ ꯆꯦꯠꯅ ꯄꯥꯏ, ꯇꯦꯟꯗꯣꯡꯗꯒꯤ ꯃꯆꯤꯟ ꯄꯥꯔꯕ ꯇꯦꯜ ꯑꯃꯈꯛ ꯂꯧꯔꯒ ꯆꯤꯡꯉꯒ ꯊꯥꯔꯛꯄ ꯔꯥꯕꯣꯟꯅ ꯊꯥꯔꯛꯄ ꯇꯦꯟ 10 ꯂꯥꯟꯒꯤ ꯂꯥꯟꯖꯥꯏ ꯑꯗꯨꯗ ꯊꯕꯠꯇ ꯀꯛꯑꯒ ꯊꯥꯗꯈꯤ꯫ ꯔꯥꯕꯣꯟꯅ ꯅꯨꯡꯉꯥꯏ ꯐꯖꯩ, ꯇꯦꯟ 10 ꯇꯦꯜ ꯑꯃꯅ ꯀꯛꯄ꯫ ꯅꯤꯡꯒꯗꯕ ꯅꯤꯡꯉꯨ ꯍꯥꯏꯔꯝꯃꯒ ꯔꯥꯕꯣꯟꯅ ꯇꯦꯟ ꯈꯨꯕꯥꯡ ꯈꯨꯖꯤꯡ ꯂꯧꯔꯒ ꯃꯄꯥꯝꯕꯣꯡ ꯀꯨꯜ ꯑꯗꯨꯗꯒꯤ ꯊꯥꯗꯣꯛꯂꯛꯄ ꯇꯦꯟ ꯃꯌꯥꯝꯁꯤ ꯐ꯭ꯔꯪ, ꯐ꯭ꯔꯪ, ꯐ꯭ꯔꯪ ꯊꯥꯗꯣꯛꯂꯛꯏꯕ ꯇꯦꯟꯖꯥꯝ ꯑꯗꯨꯕꯨ ꯏꯟꯗ꯭ꯔ ꯔꯥꯁꯨꯔꯥꯔꯦꯟꯅ ꯇꯦꯟ ꯆꯤꯡꯉ ꯆꯤꯡꯉꯒ ꯂꯥꯟꯒꯤ ꯂꯥꯟꯖꯥꯏ ꯑꯗꯨꯗ ꯊꯕꯠ, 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 ꯊꯕꯠ꯫ ꯏꯟꯗ꯭ꯔꯅ ꯊꯥꯔꯛꯄ ꯇꯦꯟꯅ ꯔꯥꯕꯣꯟꯅ ꯀꯛꯑꯒ, ꯔꯥꯕꯣꯟꯅ ꯊꯥꯔꯛꯄ ꯇꯦꯟꯅ ꯏꯟꯗ꯭ꯔꯅ ꯀꯛꯑꯒ, ꯑꯅꯤꯅ ꯖꯟꯃꯥꯕꯙꯤ ꯄꯣꯛꯄꯗꯒꯤ ꯑꯣꯖꯥ ꯅꯥꯏꯅ ꯇꯝꯅꯔꯛꯈ꯭ꯔꯕ ꯁꯔꯕ ꯕꯤꯗ꯭ꯌꯥ ꯄꯨꯝꯅꯃꯛ ꯑꯗꯨ ꯑꯈꯥꯛꯄ ꯂꯩꯇꯅ ꯊꯥꯎ ꯄꯥꯜꯂꯨ ꯄ꯭ꯔꯂꯣꯏ ꯊꯦꯛ ꯌꯥꯅꯔꯛꯄ ꯍꯨꯃꯥꯡꯇꯅ ꯃꯇꯨꯝ ꯃꯇꯨꯝ, ꯁꯣꯔꯇꯅ ꯊꯕꯦꯠ ꯊꯕꯦꯠ ꯌꯦꯠꯇ ꯂꯩꯔꯦ ꯌꯦꯠꯀ ꯁꯟꯙꯥꯅꯤ, ꯑꯣꯏꯗ ꯂꯩꯔꯦ ꯑꯣꯏꯒ ꯁꯟꯙꯥꯅꯤ, ꯂꯥꯞꯊꯣꯛꯏ ꯑꯔꯥꯞꯄꯒꯤ ꯁꯟꯙꯥꯟ, ꯅꯛꯁꯤꯜꯂꯤ ꯑꯅꯛꯄꯒꯤ ꯁꯟꯙꯥꯟ, ꯊꯛꯇ ꯄꯨꯈꯠꯂꯦ ꯂꯨꯔꯥꯛꯅꯕ ꯁꯟꯙꯥꯟ ꯑꯅꯤꯅ ꯁꯠꯄꯒ ꯊꯣꯡꯕꯒ ꯊꯥꯕꯒ ꯇꯦꯟꯇꯅ ꯇꯦꯡꯀꯨꯞꯀ ꯇꯦꯟꯃꯩꯒ ꯇꯦꯅꯥꯒ ꯇꯦꯟꯖꯤꯡꯒ ꯅꯅꯥꯕꯥꯟ ꯑꯁꯇ꯭ꯔ ꯄꯨꯝꯅꯃꯛꯅ ꯆꯨꯈꯤ ꯆꯨꯈꯤ ꯊꯥꯎ ꯄꯥꯜꯂꯨ ꯁꯣꯔꯇꯅ ꯊꯕꯦꯠ ꯊꯕꯦꯠ ꯄ꯭ꯔꯪ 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 ꯄ꯭ꯔꯪ꯫ ꯍꯨꯏ ꯃꯦꯡ ꯁꯦꯔꯦꯡ, ꯍꯨꯏ ꯃꯦꯡ ꯁꯦꯔꯦꯡ ꯀꯦꯔꯦꯡ꯫ ꯀꯛ ꯀꯛꯑꯒ ꯂꯥꯟꯒꯤ ꯂꯥꯟꯖꯥꯏ ꯑꯆꯧꯕꯁꯤꯗ ꯄꯥꯟꯅꯔꯛꯄ ꯄꯨꯡ ꯑꯃꯔꯣꯝ ꯂꯥꯟꯒꯤ ꯂꯥꯟꯕꯨꯡ ꯑꯉꯛꯄ ꯐꯪꯅ ꯍꯥꯏꯔꯤꯕ ꯂꯥꯟꯁꯤ ꯑꯅꯤꯈꯛ ꯄꯥꯟꯅꯕꯔ ꯅꯠꯇꯦ꯫ ꯂꯥꯏ ꯍꯤꯡꯆꯥꯕ ꯃꯌꯥꯝ ꯃꯥꯒꯤ ꯃꯥꯒꯤ ꯂꯝꯕꯥꯒ ꯂꯝꯕꯥꯒ, ꯊꯥꯡ ꯄꯥꯏꯕ ꯊꯥꯡ ꯄꯥꯏꯕ, ꯒꯗꯥ ꯄꯥꯏꯕ ꯒꯗꯥ ꯄꯥꯏꯕ, ꯃꯨꯗꯒꯔ ꯇꯅꯥꯟ ꯇꯕꯥꯛ ꯇꯥꯁꯣꯟ ꯂꯝꯕꯥ ꯂꯝꯕꯥ ꯆꯣꯡꯁꯤꯟ ꯆꯣꯡꯁꯤꯟꯅꯔꯛꯇꯅ ꯍꯥꯂꯨ ꯍꯥꯂꯨ ꯃꯥꯔꯨ ꯃꯥꯔꯨ ꯍꯥꯂꯨ ꯍꯥꯂꯨ ꯈꯣꯟꯖꯦꯟꯇꯒ ꯂꯣꯏꯅꯔꯒ ꯂꯥꯏ ꯂꯩꯄꯥꯛ ꯄ꯭ꯔꯂꯣꯏ ꯖꯨద్ధꯪ ꯀꯜꯂꯕ ꯂꯥꯟ ꯑꯣꯏꯔꯦ꯫ ꯁꯨꯃꯣꯏꯗꯅ ꯄꯥꯟꯅꯔꯛꯄ ꯂꯥꯟ ꯃꯌꯥꯝ ꯑꯗꯨꯒꯤ ꯋꯥꯔꯤ ꯇꯣꯉꯥꯟ ꯇꯣꯉꯥꯟꯅ ꯂꯤꯖꯔꯨꯕ ꯉꯝꯕ ꯅꯠꯇꯦꯀꯣ ꯄ꯭ꯔꯤꯌꯦ꯫ ꯃꯄꯨꯡ ꯑꯣꯏꯕ ꯄꯥꯟꯅꯔꯤꯕ ꯏꯟꯗ꯭ꯔ ꯔꯥꯖ ꯔꯥꯕꯣꯟ ꯑꯅꯤꯒꯤ ꯂꯥꯟꯅ ꯃꯄꯨꯡ ꯑꯣꯏꯅ ꯂꯤꯒꯦꯀꯣ ꯄ꯭ꯔꯤꯌꯦ꯫ ꯗꯦꯕꯤꯅꯤ ꯏꯕꯨꯡꯉꯣ, ꯐꯅꯤ, ꯐꯅꯤ, ꯂꯥꯟ ꯅꯨꯡꯉꯥꯏꯍꯟꯕꯤꯌꯨ꯫ ꯀꯔꯤ ꯂꯥꯟ ꯅꯨꯡꯉꯥꯏꯍꯜꯂꯣꯏ? ꯇꯥꯕꯗ ꯈꯔ ꯅꯨꯡꯉꯥꯏꯅꯕ꯫ ꯍꯦ, ꯅꯪꯕꯨ ꯅꯍꯥꯟ ꯃꯃꯥꯡꯗꯗꯤ ꯋꯥꯔꯤ ꯅꯨꯡꯉꯥꯏꯅꯕ ꯑꯩꯅ ꯃꯇꯦꯛ ꯃꯇꯦꯛ ꯁꯃꯟꯊꯣꯟ ꯍꯥꯞꯄꯗꯗꯤ ꯄꯪꯍꯥꯞ ꯍꯥꯞꯄꯤꯅꯨ ꯍꯥꯏꯈꯤꯕꯗꯥꯏꯅꯦ? ꯍꯧꯖꯤꯛꯅ ꯅꯨꯡꯉꯥꯏꯍꯟꯕꯤꯌꯨ꯫ ꯍꯣꯏ, ꯂꯥꯜꯂꯤꯁꯦ ꯑꯩ ꯅꯨꯡꯉꯥꯏꯍꯟ ꯌꯥꯄꯣꯟꯇꯦ, ꯑꯅꯤꯗꯨꯅ ꯀꯟꯗ꯭ꯔꯗꯤ ꯑꯩꯅ ꯀꯜꯂꯨ ꯌꯥꯄꯣꯟꯇꯦꯅꯦ꯫ ꯐꯔꯦꯅꯦ, ꯍꯣꯏꯅꯦ, ꯂꯥꯟꯗꯨ꯫ ꯍꯥ, ꯃꯨꯟꯅ ꯇꯥꯎ꯫ ꯁꯤꯗꯒꯤ ꯑꯅꯤꯅ ꯆꯣꯡꯁꯤꯟ ꯆꯣꯡꯁꯤꯟꯅꯔꯛꯇꯅ ꯌꯥꯅꯔꯛꯄ, ꯀꯥꯎꯅꯔꯛꯄ, ꯊꯤꯟꯅꯔꯛꯄ ꯂꯝꯕꯥ ꯂꯝꯕꯥ ꯃꯌꯥꯝ ꯑꯗꯨꯒꯤ ꯃꯔꯛꯇ ꯔꯥꯕꯣꯟ, ꯏꯟꯗ꯭ꯔ ꯔꯥꯖ ꯔꯥꯔꯦꯟ ꯑꯅꯤꯅ ꯇꯦꯟꯒꯤ ꯂꯥꯟꯒꯤ ꯂꯥꯟꯕꯨꯡ ꯑꯆꯧꯕ ꯑꯗꯨꯗ ꯑꯃꯅ ꯑꯃꯕꯨ ꯑꯋꯥꯕ ꯄꯤꯔꯒꯦ ꯃꯇꯥꯒꯨꯝ ꯁꯣꯔ ꯊꯕꯦꯠ ꯊꯕꯦꯠ ꯁꯤꯟꯊꯔꯛꯄ ꯆꯨꯕꯥꯒꯤ ꯍꯨꯃꯥꯡ ꯇꯩꯊꯣꯛꯄ ꯉꯝꯅꯗꯅ ꯇꯦꯜ ꯂꯧꯕꯒꯤ ꯂꯥꯝꯃꯛꯄ ꯄꯥꯝꯕꯣꯝ ꯑꯗꯨꯅ ꯍꯨꯃꯥꯡ ꯇꯩꯊꯣꯛꯅꯔꯒ ꯑꯅꯤꯅ ꯄꯥꯅꯔꯛꯄ ꯂꯥꯟꯒꯤ ꯇꯕꯁꯇꯥꯟ ꯑꯀꯤꯕꯒꯤ ꯃꯁꯛ ꯄꯥꯅꯔꯤꯕ ꯑꯅꯤꯒꯤ ꯂꯥꯟꯒꯤ ꯂꯥꯟꯖꯥꯏ ꯏꯟꯗ꯭ꯔ ꯔꯥꯖ ꯔꯥꯔꯦꯟ, ꯀꯥꯟꯅꯗ꯭ꯔꯦ ꯔꯥꯕꯣꯟ, ꯑꯋꯥꯕ ꯄꯤꯔꯒꯦ ꯅꯤꯡꯉꯛꯇꯅ ꯄꯗꯃꯥꯄꯟ ꯍꯥꯏꯅ ꯀꯧꯕ ꯈꯨꯠꯂꯥꯏ, ꯕ꯭ꯔꯍ꯭ꯃꯁꯇ꯭ꯔ ꯍꯥꯏꯅ ꯀꯧꯕ ꯇꯦꯟꯗꯣ ꯃꯗꯨꯃꯛꯀ ꯆꯞ ꯃꯥꯟꯅꯕ ꯇꯦꯟ ꯊꯒꯦꯛꯄ ꯇꯦꯟꯗꯣꯡꯗꯒꯤ ꯂꯧꯔꯒ, "ꯉꯁꯤꯗꯤ ꯔꯥꯕꯣꯟ ꯅꯤꯡꯒꯗꯕ ꯅꯤꯡꯉꯨ ꯑꯔꯣꯏꯕꯅꯤꯍꯦ" ꯍꯥꯏꯔꯝꯃꯒ ꯂꯤꯔꯤ ꯇꯦꯡꯒꯥ ꯊꯣꯡꯉꯒ ꯑꯀꯔꯅ ꯄꯨꯔꯤ ꯇꯥꯏ ꯂꯣꯏ ꯂꯤꯔꯤ ꯅꯥꯀꯣꯡ ꯋꯥꯡꯃ ꯂꯥꯟꯅ ꯆꯤꯡꯉꯨꯔꯒ ꯐꯔꯪ ꯆꯤꯡꯉꯒ ꯊꯥꯗꯣꯛꯂꯛꯄ ꯇꯦꯟꯅ ꯇꯥꯡ ꯊꯛ ꯂꯩꯇꯅ ꯇꯦꯟꯒꯤ ꯇꯦꯟꯖꯤꯜ ꯑꯗꯨꯗꯅ ꯃꯩ ꯇꯅ ꯄ꯭ꯔꯦ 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 ꯉꯔꯪ ꯉꯔꯪ ꯉꯪꯂꯧ ꯈꯣꯡꯉꯒ ꯄꯥꯏꯔꯛꯄ ꯔꯥꯕꯣꯟ, "ꯀꯔꯤꯅꯣ ꯆꯥꯔꯛꯏꯕ ꯈꯨꯠꯂꯥꯏ? ꯑꯩꯕꯨ ꯀꯔꯤ ꯈꯨꯠꯂꯥꯏꯅ ꯀꯛꯀꯗꯒꯦ?" ꯔꯥꯕꯣꯟ ꯉꯛꯇꯛ ꯌꯦꯡꯉꯨꯔꯒ ꯊꯥꯔꯛꯄ ꯇꯦꯟꯌꯥꯝ ꯄꯨꯝꯅꯃꯛ ꯇꯦꯟ ꯀꯛꯄ ꯉꯝꯕ꯭ꯔꯥ ꯌꯦꯡꯒꯦ ꯍꯥꯏꯗꯅ ꯔꯥꯕꯣꯟ ꯑꯃꯔꯊ ꯁꯃꯔꯊ ꯏꯟꯗ꯭ꯔꯖꯥꯟ ꯄꯗꯃꯖꯥꯟ ꯀꯥꯂ ꯍꯨꯇꯥ ꯁꯣꯅ ꯁꯤꯡꯍꯗꯠꯇ ꯕ꯭ꯔꯖꯗꯠꯇ ꯕꯥꯅꯕꯤꯔꯨꯆꯣꯅ ꯏꯟꯁꯤꯗꯠꯇ ꯒꯣꯃꯨꯚꯣ ꯒꯤꯔꯗꯤꯃꯨꯈ ꯙꯥꯔꯋꯥꯟ ꯅꯥꯗꯋꯥꯟ ꯆꯟꯗ꯭ꯔꯋꯥꯟ ꯁꯨꯔꯖꯋꯥꯟ ꯇꯥꯔꯥꯄꯥꯁ ꯅꯥꯒꯄꯥꯁ ꯇꯣꯃꯣꯔ ꯃꯣꯁꯣꯟ ꯀꯦꯔ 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 ꯂꯣꯟꯅ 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 ꯀꯦꯔ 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 ꯊꯥꯔꯛꯄ ꯇꯦꯟꯌꯥꯝ ꯄꯨꯝꯅꯃꯛꯁꯤꯡ ꯑꯗꯨ ꯄꯗꯃꯥꯄꯟ ꯍꯥꯏꯅ ꯀꯧꯕ ꯇꯦꯟꯒꯤ ꯇꯦꯟꯖꯤꯟ ꯆꯥꯛꯂꯤꯕ ꯃꯩꯔꯤ ꯂꯛ ꯑꯗꯨꯗ ꯇꯥꯡꯒꯣꯏ ꯇꯥꯅ ꯄ꯭ꯔꯛ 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 ꯆꯥꯛꯊꯦꯛ ꯆꯥꯛꯊꯦꯛ ꯉꯪꯉꯒ ꯄꯥꯏꯁꯤꯜꯂꯛꯄ ꯔꯥꯕꯣꯟꯅ, "ꯀꯔꯝꯅꯣ ꯑꯩꯕꯨ ꯀꯔꯤ ꯇꯦꯟ ꯀꯛꯄ ꯉꯝꯒꯗꯒꯦ?" ꯉꯛꯇꯛ ꯑꯣꯏ ꯂꯩꯔꯤꯉꯩ ꯇꯦꯟꯅ ꯇꯥꯡ ꯊꯛ ꯂꯩꯇꯅ ꯍꯥꯏꯖꯤꯜꯂꯛꯇꯅ ꯔꯥꯕꯣꯟ ꯔꯤꯙꯤ ꯄꯗꯃꯗ ꯊꯪ ꯌꯩꯔꯒ ꯍꯦꯛ ꯊꯥꯕꯗ ꯔꯥꯕꯣꯟ ꯒ꯭ꯌꯥꯟ ꯌꯥꯎꯗꯅ ꯔꯣꯠꯀꯤ ꯐꯝꯕꯥꯛ ꯊꯛ ꯑꯗꯨꯗ ꯂꯣꯡꯅ ꯇꯤꯡꯗꯝ ꯍꯦꯛ ꯇꯥꯈꯤꯕꯅꯤ꯫ ꯃꯇꯧꯗꯨ ꯎꯕꯗ ꯏꯟꯗ꯭ꯔ ꯔꯥꯖ ꯁꯨꯔꯥꯔꯦꯅ ꯈꯨꯕꯥꯛ ꯈꯨꯔꯒ, "ꯙꯩꯅꯣ, ꯙꯩꯅꯣ, ꯔꯥꯕꯣꯟ ꯅꯥꯄꯟꯅ ꯂꯨꯇꯣꯟ ꯀꯥꯔꯝꯕ ꯉꯁꯤꯗꯤ ꯂꯣꯡꯅ ꯇꯥꯈ꯭ꯔꯦ꯫ ꯆꯠꯂꯣ! ꯔꯥꯕꯣꯟꯕꯨ ꯄꯨꯜꯂꯒ ꯄꯨꯔꯛꯎ꯫ ꯑꯗꯨꯒ ꯑꯩꯒꯤ ꯒꯖꯔꯥꯖ ꯑꯩꯔꯥꯕꯣꯠꯀꯤ ꯃꯈꯣꯡꯗ ꯄꯨꯜꯂꯒ ꯅꯦꯠꯈꯥꯏꯍꯜꯂꯨ꯫ ꯆꯠꯂꯣ!" ꯃꯆꯥ ꯃꯅꯥꯏ ꯇꯦꯡꯒꯣꯜ ꯅꯤꯄꯥ 100 ꯐꯨꯖꯤꯜꯂꯛꯇꯅ ꯔꯥꯕꯣꯟꯕꯨ ꯃꯥꯒꯤ ꯇꯥꯔꯒ ꯂꯩꯔꯤꯕ ꯃꯐꯝ ꯖꯒꯥꯗꯨꯗꯒꯤ ꯃꯈꯣꯡ ꯃꯈꯨꯠ ꯊꯧꯔꯤꯅ ꯀꯔꯛꯇ ꯅꯝ ꯄꯨꯜꯂꯒ ꯁꯧ, ꯁꯧ, ꯁꯧ ꯂꯥꯛꯇꯅ ꯆꯤꯡ ꯄꯨꯔꯛꯇꯅ ꯒꯖꯔꯥꯖ ꯑꯩꯔꯥꯕꯣꯠꯀꯤ ꯃꯈꯣꯡ ꯑꯗꯨꯗ ꯀꯔꯛ ꯂꯅꯝ ꯄꯨꯟꯕꯅꯤ꯫ ꯏꯟꯗ꯭ꯔꯅ ꯒꯖꯔꯥꯖ ꯏꯪꯒꯤꯠ ꯄꯤꯔꯛꯄꯗ ꯒꯖꯔꯥꯖ ꯑꯩꯔꯥꯕꯣꯠ ꯆꯣꯡꯁꯤꯜꯂꯛꯇꯅ ꯃꯥꯒꯤ ꯐꯟꯗꯣꯛꯑꯒ ꯍꯧꯔꯤꯕ ꯃꯌꯥ ꯃꯔꯤꯗꯨꯅ ꯔꯥꯕꯣꯟꯒꯤ ꯒꯔꯚꯁꯤ ꯊꯪ ꯇꯪꯈꯥꯏ ꯇꯥꯅ ꯁꯦꯔꯦ, ꯁꯦꯔꯦ, ꯁꯦꯔꯦ ꯈꯣꯡꯖꯧꯗꯨꯅ ꯕꯔꯥꯎ ꯅꯦꯠꯈꯥꯏ ꯏꯅ ꯄꯨꯡ ꯌꯦꯡꯍꯩꯗ꯭ꯔꯦ꯫ ꯔꯥꯕꯣꯟꯒꯤ ꯗꯦꯍꯗꯣ ꯄꯨꯝꯆꯥꯏ ꯆꯥꯏꯈ꯭ꯔꯦ꯫ ꯂꯥꯏ ꯃꯌꯥꯝꯅ ꯃꯗꯨꯅ ꯈꯨꯕꯥꯛ ꯈꯨꯔꯒ, "ꯙꯩꯅꯣ, ꯙꯩꯅꯣ, ꯗꯦꯕꯔꯥꯖ ꯏꯟꯗ꯭ꯔꯅ ꯖꯣꯏ ꯑꯣꯏꯔꯦ, ꯔꯥꯕꯣꯟ ꯉꯁꯤꯗꯤ ꯑꯔꯣꯏꯕ ꯑꯣꯏꯔꯦꯗꯣ, ꯔꯥꯕꯣꯟ ꯑꯔꯣꯏꯕ ꯑꯣꯏꯔꯦ꯫ ꯌꯥ! ꯕ꯭ꯔꯍ꯭ꯃꯥꯅ ꯄꯤꯕ ꯕꯣꯔ ꯉꯁꯤꯗꯤ ꯅꯥꯄꯟ ꯑꯣꯏꯖꯔꯝꯕ ꯑꯔꯦꯝꯕꯗ ꯇꯥꯔꯦ, ꯇꯥꯔꯦ, ꯔꯥꯕꯣꯟ ꯁꯤꯔꯦ, ꯁꯤꯔꯦ, ꯌꯥ, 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 ꯌꯥ!" ꯄꯣꯝꯂꯥꯡ! ꯂꯩꯔꯤꯕ ꯍꯤꯡꯆꯥꯕꯒꯤ ꯇꯦꯡꯒꯣꯟ ꯄꯨꯝꯅꯃꯛꯁꯤꯡ ꯑꯗꯨ ꯃꯔꯩꯕꯥꯛꯀꯤ ꯅꯤꯡꯊꯧ ꯑꯗꯨꯕꯨ ꯇꯝꯊꯤꯕ ꯃꯑꯣꯡꯗ ꯁꯥꯃꯨꯅ ꯁꯦꯒꯥꯏꯔꯒ ꯅꯩꯈꯥꯏꯔꯒ ꯕꯔꯛ ꯕꯔꯥꯎ ꯂꯩꯃꯥꯏꯗ ꯆꯩꯈꯥꯏꯈꯤꯕꯗꯨꯅ ꯑꯉꯛꯄ ꯑꯀꯤꯕꯒ ꯂꯣꯏꯅꯅ ꯂꯥꯟꯕꯨꯡ ꯊꯥꯔꯒ ꯃꯃꯥꯏ ꯂꯩꯔꯒ ꯒꯨꯔꯨꯡ ꯆꯦꯟꯕꯅꯤ꯫ ꯀꯥꯡꯕꯨꯗꯨꯅ ꯆꯦꯜꯂꯤꯕꯗꯣ ꯀꯅꯥꯅ ꯎꯏ? ꯔꯥꯕꯣꯟ ꯃꯆꯥꯅꯤꯄꯥ ꯃꯦꯘꯅꯥꯗ ꯄꯨꯝꯂꯪ ꯎꯏ꯫ ꯃꯦꯘꯅꯥꯗꯅ ꯀꯗꯣꯝꯗꯅꯣ? ꯄꯂꯞ ꯇꯦꯡꯒꯣꯟ ꯃꯌꯥꯝ ꯀꯥꯏꯔꯒ ꯆꯦꯜꯂꯤꯕ ꯁꯛꯇꯝꯗꯣ ꯍꯦꯛ ꯎꯕꯃꯛꯇꯗ ꯏꯟꯗ꯭ꯔꯖꯤꯠꯅ, "ꯍꯥꯏ ꯇꯦꯡꯒꯣꯟ, ꯉꯥꯏꯌꯨꯍꯣ!" ꯃꯌꯥꯝ ꯇꯦꯡꯒꯣꯟ ꯄꯨꯝꯅꯃꯛ ꯑꯗꯨ ꯏꯟꯗ꯭ꯔꯖꯤꯠꯅ ꯀꯧꯔꯛꯄ ꯈꯣꯟꯖꯦꯜ ꯇꯥꯕ ꯆꯞ ꯆꯞ ꯇꯤꯉꯛ ꯃꯩꯉꯛꯅꯅ ꯂꯦꯞꯄꯒ ꯌꯦꯡꯅꯔꯛꯄ ꯏꯟꯗ꯭ꯔꯖꯤꯠꯅ, "ꯉꯥꯏꯈꯣ, ꯀꯗꯥꯏꯗꯅꯣ?" ꯃꯌꯥꯝ ꯆꯪꯁꯤꯜꯂꯛꯇꯅ, "ꯅꯄꯥꯕꯨꯡꯗꯣ ꯏꯟꯗ꯭ꯔ ꯁꯨꯔꯥꯔꯤꯅ ꯂꯥꯟꯐꯥ ꯑꯣꯏꯅ ꯐꯥꯔꯒ ꯄꯨꯁꯤꯟꯈ꯭ꯔꯦ ꯃꯥꯒꯤ ꯒꯖꯔꯥꯖ ꯑꯩꯔꯥꯕꯨꯠꯀꯤ ꯈꯣꯡꯖꯥꯎꯗ꯫ ꯄꯨꯜꯂꯒ ꯅꯦꯠꯈꯥꯏꯍꯟꯈ꯭ꯔꯦ, ꯑꯔꯣꯏꯕ ꯑꯣꯏꯔꯦ꯫ ꯍꯥ, ꯀꯔꯤ? ꯀꯗꯥꯏ?" ꯌꯦꯡꯕꯤꯌꯨ, ꯂꯥꯏ ꯃꯌꯥꯝ ꯈꯨꯕꯥꯛ ꯈꯨꯔꯒ ꯖꯒꯣꯏ ꯁꯥꯔꯒ ꯍꯔꯥꯎ ꯅꯨꯡꯉꯥꯏꯔꯤꯕꯁꯦ꯫ ꯄꯤꯇꯥ ꯅꯤꯡꯊꯧ ꯁꯥꯃꯨ ꯈꯣꯡꯖꯥꯎꯒ ꯅꯦꯠꯈꯥꯏꯗꯅ ꯎꯐꯨꯟ ꯇꯥꯈ꯭ꯔꯦꯒꯕ ꯖꯨꯕꯔꯥꯖꯥ꯫ ꯏꯟꯗ꯭ꯔꯅ ꯀꯔꯤ? ꯍꯩ, ꯑꯩ ꯁꯥꯔꯊꯤ, ꯄꯨꯁꯤꯜꯂꯨ! ꯏꯟꯗ꯭ꯔꯔꯥꯖ ꯁꯨꯔꯥꯔꯤ ꯂꯩꯕ ꯃꯥꯏꯀꯩ꯫ ꯃꯥꯒꯤ ꯁꯥꯔꯊꯤꯅ ꯔꯣꯠ ꯀꯥꯡꯃꯥꯏ ꯍꯣꯠꯇ ꯂꯩꯔꯒ ꯁꯔꯥꯛꯐꯝꯗ ꯁꯥꯆꯩꯅ ꯁꯠ ꯁꯠ ꯂꯥꯝꯃꯛꯄꯗ ꯔꯣꯠꯅ ꯒꯔꯪ ꯂꯩꯔꯒ ꯍꯨꯜꯂꯒ ꯊꯧꯖꯤꯜꯂꯛꯄ꯫ ꯏꯟꯗ꯭ꯔꯔꯥꯖ ꯔꯥꯔꯦꯟ ꯃꯥꯡ ꯅꯛꯁꯤꯜꯂꯛꯄꯒ, "ꯍꯥꯏ ꯗꯦꯕꯔꯥꯖꯥ, ꯅꯥꯄꯟꯅ ꯃꯥꯡꯑꯣꯏꯅꯔꯒ ꯑꯩꯃꯛꯀꯤ ꯏꯃꯥꯡꯃꯛꯇꯗ ꯑꯩꯕꯨ ꯄꯣꯛꯄ ꯄꯤꯇꯥꯕꯨ ꯑꯋꯥꯕ ꯄꯤꯕꯗꯤ ꯉꯁꯤꯗꯤ ꯅꯤꯡꯒꯗꯕ ꯅꯤꯡꯉꯣ, ꯁꯣꯟꯒꯗꯕ ꯁꯣꯜꯂꯣ, ꯑꯔꯣꯏꯕꯅꯤ ꯍꯦ꯫ ꯂꯪꯀꯥ ꯃꯦꯘꯅꯥꯗ ꯑꯩꯒꯤ ꯄꯥꯝꯕꯣꯝꯒꯤ ꯄꯥꯡꯒꯜ ꯉꯁꯤꯗꯤ ꯅꯃꯤꯠ ꯄꯦꯟꯅ ꯌꯦꯡꯖꯔꯣꯀꯣ ꯏꯟꯗ꯭ꯔ꯫" ꯏꯟꯗ꯭ꯔ ꯔꯥꯖ ꯁꯨꯔꯥꯔꯤꯅ ꯈꯥꯡꯅ ꯈꯥꯡꯅ ꯅꯣꯛꯑꯒ, "ꯅꯨꯡꯉꯥꯏꯗꯀꯣ ꯃꯦꯘꯅꯥꯗ, ꯔꯥꯕꯅ ꯄꯨꯇ꯭ꯔ꯫ ꯖꯒꯠꯁꯦ ꯃꯄꯥꯗꯒꯤ ꯃꯆꯥꯅ ꯒꯨꯟ ꯍꯦꯜꯂꯤ ꯍꯥꯏꯕꯁꯤꯕꯨ ꯇꯥꯈꯤꯕꯔꯅꯦ ꯃꯨꯔꯈꯥ?" ꯏꯟꯗ꯭ꯔꯖꯤꯠꯅ, "ꯃꯄꯥꯗꯒꯤ ꯃꯆꯥꯅ ꯒꯨꯟ ꯍꯦꯟꯕ ꯍꯦꯟꯗꯕꯒꯤ ꯋꯥꯐꯝꯗꯨ ꯇꯣꯞꯅ ꯊꯝꯈ꯭ꯔꯣ꯫ ꯉꯁꯤꯗꯤ ꯃꯄꯥꯒꯤꯗꯃꯛ ꯃꯆꯥꯗꯨꯅ ꯀꯗꯥꯏ ꯐꯥꯎꯕ ꯄꯥꯝꯕꯣꯝ ꯇꯤꯡꯕ ꯉꯝꯕꯒꯦ ꯍꯥꯏꯕꯗꯨ ꯅꯃꯤꯠꯇꯨ ꯄꯦꯟꯅ ꯌꯦꯡꯖꯔꯣꯀꯣ ꯏꯟꯗ꯭ꯔ꯫ ꯑꯩ ꯈꯨꯠꯂꯥꯏ ꯄꯥꯏꯔꯦ ꯍꯦ" ꯍꯥꯏꯔꯝꯃꯒ ꯃꯦꯘꯅꯥꯗ ꯇꯦꯟꯗꯣꯡꯗꯒꯤ ꯃꯆꯤꯟ ꯄꯥꯔꯕ ꯇꯦꯟ ꯂꯧꯔ ꯂꯧꯔꯒ ꯏꯟꯗ꯭ꯔ ꯂꯩꯕ ꯃꯥꯏꯀꯩ ꯇꯝꯅ ꯐꯦꯡ ꯐꯦꯡ ꯍꯨꯏꯡ ꯃꯦꯡ ꯍꯨꯡ ꯃꯦꯡ ꯀꯥꯞꯁꯤꯜꯂꯤꯕ ꯇꯦꯟꯌꯥꯝ ꯄꯨꯝꯅꯃꯛ ꯑꯁꯤꯕꯨ ꯏꯟꯗ꯭ꯔ ꯔꯥꯖ ꯁꯨꯔꯥꯔꯦꯟꯁꯨ ꯈꯨꯠꯂꯥꯏ ꯄꯨꯝꯅꯃꯛꯁꯤꯡ ꯑꯗꯨ ꯂꯟꯖꯥꯏꯗ ꯊꯕꯠ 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 ꯀꯛ ꯀꯛꯇꯅ ꯊꯥꯗꯔꯛꯄ ꯏꯟꯗ꯭ꯔꯖꯤꯠꯅ ꯊꯥꯔꯛꯄ ꯇꯦꯟꯌꯥꯝꯗꯤ ꯁꯨꯞꯅꯒꯤ ꯏꯟꯗ꯭ꯔ ꯔꯥꯖ ꯁꯨꯔꯥꯔꯦꯟ ꯃꯇꯣꯝꯇꯗ ꯅꯠꯇ꯭ꯔꯦ꯫ ꯏꯟꯗ꯭ꯔꯗ ꯇꯦꯟ ꯀꯥꯞꯅ ꯀꯥꯞꯅ ꯏꯟꯗ꯭ꯔꯒꯤ ꯅꯥꯛꯌꯦꯠꯇ ꯂꯩꯈ꯭ꯔꯤꯕ ꯂꯥꯏ ꯃꯌꯥꯝꯒꯤ ꯃꯥꯏꯀꯩꯗꯨꯗ ꯂꯥꯏ ꯑꯃ ꯇꯦꯜ ꯑꯃ, ꯂꯥꯏ ꯑꯃ ꯇꯦꯜ ꯑꯃ, ꯄꯔꯣꯛ, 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 ꯂꯥꯏ ꯃꯌꯥꯝ ꯑꯗꯨ ꯍꯩꯉꯝ ꯁꯤꯡꯉꯝꯃꯛꯇ꯭ꯔꯤ꯫ ꯀꯗꯣꯝꯗꯅꯣ ꯇꯧꯔꯛꯏꯕ ꯃꯇꯧ? ꯀꯗꯣꯝꯗꯅꯣ? ꯃꯥꯡꯉꯦ, ꯃꯥꯡꯉꯦ, ꯄꯥꯄꯤ꯫ ꯑꯋꯥꯕ ꯄꯤꯔꯒꯦ ꯍꯥꯏꯗꯅ ꯂꯥꯏ ꯃꯌꯥꯝꯗꯨ ꯈꯨꯠꯂꯥꯏ ꯄꯥꯏꯈꯠꯂꯛꯄꯒ ꯀꯛꯈꯤꯕꯒ ꯃꯥꯟꯅꯔꯛꯏ꯫ ꯂꯥꯏꯌꯥꯝ ꯄꯨꯡꯉꯛ ꯉꯛꯅꯔꯛꯏ꯫ ꯏꯟꯗ꯭ꯔꯖꯤꯠꯀꯤ ꯑꯀꯤꯕ ꯐꯪꯕ ꯂꯥꯟꯒꯤ ꯂꯥꯟꯕꯨꯡ ꯏꯟꯗ꯭ꯔ ꯔꯥꯖ ꯁꯨꯔꯥꯔꯦꯟ, ꯑꯣ ꯅꯥꯄꯜ ꯑꯣꯏꯕ ꯄꯥꯄꯤ, ꯅꯪꯃꯛꯇ ꯑꯋꯥꯕ ꯄꯤꯔꯒꯦ ꯅꯤꯡꯉꯛꯇꯅ ꯈꯨꯠꯇ ꯈꯨꯠꯂꯥꯏ ꯄꯥꯏꯔꯦ ꯍꯥꯏꯔꯒ ꯊꯕꯦꯛ ꯄꯥꯏꯔꯛꯄ ꯂꯪꯉꯛꯄ ꯈꯨꯠꯂꯥꯏ ꯄꯨꯝꯅꯃꯛꯁꯤꯡ ꯑꯗꯨ ꯂꯥꯟꯒꯤ ꯂꯥꯟꯖꯥꯏ ꯑꯗꯨꯗ ꯊꯕ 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 ꯄꯔꯣꯛ ꯄꯔꯣꯛ ꯀꯛ ꯀꯛꯇꯅ ꯊꯥꯗꯔꯛꯄ꯫ ꯊꯥꯗꯔꯛꯂꯤꯕ ꯇꯦꯟꯖꯥꯝ ꯄꯨꯝꯅꯃꯛ ꯏꯟꯗ꯭ꯔꯖꯤꯠ, ꯏꯟꯗ꯭ꯔ ꯔꯥꯖ ꯁꯨꯔꯥꯔꯦꯟ ꯃꯄꯨ ꯃꯅꯥꯏ ꯑꯅꯤꯒꯤ ꯂꯥꯟꯕꯨꯡ ꯑꯗꯨꯁꯨ ꯇꯕꯁꯇꯥꯟ ꯑꯀꯤꯕ ꯑꯣꯏꯔꯛꯏ꯫ ꯏꯟꯗ꯭ꯔꯅ ꯊꯥꯔꯛꯄ ꯇꯦꯟꯖꯥꯝ ꯄꯨꯝꯅꯃꯛꯁꯤꯡ ꯑꯗꯨ ꯉꯥꯛꯄꯗ ꯋꯥꯔꯛꯑꯦ꯫ ꯏꯟꯗ꯭ꯔꯖꯤꯠ ꯐꯣꯡꯅ ꯄꯥꯕ ꯂꯥꯟꯗꯒꯤꯗꯤ ꯑꯔꯣꯟꯕ ꯃꯌꯥꯒꯤ ꯂꯥꯟꯅ ꯍꯦꯜꯂꯦꯀꯣ ꯊꯧꯕ, ꯍꯦ ꯄ꯭ꯔꯤꯌꯦ꯫ ꯗꯦꯕꯤꯅꯤ ꯏꯕꯨꯡꯉꯣ, ꯇꯥꯛꯄꯤꯌꯨ꯫ ꯁꯤꯗꯒꯤꯗꯤ ꯏꯟꯗ꯭ꯔꯒꯤ ꯃꯥꯡ ꯑꯗꯨꯗꯒꯤ ꯁ꯭ꯋꯥꯏ ꯇꯥꯛ ꯃꯥꯡꯈ꯭ꯔꯒ ꯆꯥꯎꯔꯕ ꯅꯣꯡ ꯑꯃꯒꯤ ꯃꯔꯨꯝꯗ ꯃꯥꯁꯦ ꯃꯌꯥꯅ ꯊꯛ ꯂꯣꯠꯈꯤꯕꯅꯤ꯫ ꯏꯟꯗ꯭ꯔꯅ ꯀꯍꯥ ꯔꯍꯦ ꯏꯟꯗ꯭ꯔꯖꯤꯠ? ꯃꯦꯘꯅꯥꯗ ꯀꯍꯥ? ꯍꯨꯠ ꯍꯨꯠ ꯎꯔꯨ ꯎꯔꯨ ꯂꯩꯔꯒ ꯌꯦꯡꯕ꯫ ꯃꯥꯏꯀꯩ ꯃꯔꯤ ꯂꯩꯔꯒ ꯌꯦꯡꯕ ꯎꯗ꯭ꯔꯦ꯫ ꯃꯇꯥꯡꯗꯨꯗ ꯏꯟꯗ꯭ꯔꯖꯤꯠꯅ ꯑꯔꯣꯟꯕ ꯂꯥꯂꯣꯡ ꯑꯗꯨꯗꯒꯤ ꯃꯁꯛ ꯎꯍꯟꯗꯅ ꯅꯣꯡꯒꯤ ꯃꯔꯨꯝꯗ ꯂꯨꯝꯃꯒ ꯏꯟꯗ꯭ꯔꯒꯤ ꯗꯤꯍꯦꯗ ꯇꯦꯟ ꯀꯌꯥ ꯀꯌꯥ ꯅꯥꯔꯣꯟꯗꯒꯤ ꯕ꯭ꯔꯥꯡ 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 ꯊꯥꯔꯛꯄ ꯇꯦꯟꯅ ꯏꯟꯗ꯭ꯔ ꯅꯪꯒꯟꯗ ꯈꯨꯠꯂꯥꯏ ꯀꯌꯥ ꯊꯥꯔꯛꯏ, ꯃꯥꯡꯂꯣꯝꯗꯒꯤ ꯈꯪꯍꯧꯗꯅ ꯀꯌꯥ ꯊꯥꯔꯛꯏ, ꯅꯥꯛꯆꯦꯞꯇꯒꯤ ꯏꯟꯗ꯭ꯔꯅ ꯍꯥꯏ ꯀꯗꯣꯝꯗꯅꯣ ꯃꯨꯔꯈ ꯃꯌꯥ ꯍꯧꯔꯛꯑꯦꯅ ꯍꯥꯏꯅ ꯏꯟꯗ꯭ꯔꯗꯣ ꯃꯁꯛ ꯁꯨꯛꯎ ꯎꯗꯅ ꯃꯥꯏꯀꯩ ꯈꯪꯗꯅ ꯊꯥꯔꯛꯏꯕ ꯈꯨꯠꯂꯥꯏ ꯀꯔꯝ ꯀꯛꯀꯗꯒꯦ ꯃꯊꯣꯡ ꯈꯪꯗꯅ ꯇꯦꯟꯁꯤ ꯄꯪꯀꯥꯞꯇ ꯀꯥꯞ, ꯄ꯭ꯔꯧ, ꯄ꯭ꯔꯧ, ꯄꯪꯀꯥꯞꯇ ꯀꯥꯞꯄꯛꯏ꯫ ꯀꯥꯞꯐꯝ ꯈꯪꯉꯛꯇ꯭ꯔꯦ꯫ ꯊꯥꯡ ꯄꯥꯏꯔꯒ ꯅꯥꯛ ꯌꯦꯠꯇ ꯎꯔꯨ ꯔꯨ ꯊꯥꯡꯒꯤ ꯖꯒꯣꯏ ꯁꯥꯔꯛꯏ꯫ ꯏꯟꯗ꯭ꯔꯖꯤꯠꯅ ꯃꯔꯛ ꯑꯗꯨꯗ ꯃꯥꯅ ꯌꯦꯠꯂꯣꯝꯗ ꯂꯩꯈꯤꯕ ꯇꯥꯜ ꯃꯥꯏꯀꯩꯗ ꯑꯣꯏꯔꯣꯝꯗ ꯊꯛ ꯍꯦꯛ ꯀꯥꯞꯁꯤꯜꯂꯛꯄ꯫ ꯏꯟꯗ꯭ꯔꯅ ꯀꯗꯣꯝꯗꯅꯣ ꯅꯥꯛ ꯀꯛꯄ ꯍꯣꯠꯅꯔꯤꯉꯩ ꯇꯨꯡꯂꯣꯝꯗꯒꯤ ꯇꯦꯜ ꯑꯃ ꯊꯥꯖꯤꯜꯂꯛꯏ꯫ ꯇꯨꯡꯂꯣꯝ ꯂꯥꯛꯑ ꯃꯥꯜꯂꯦ꯫ ꯀꯛꯂꯤꯉꯩ ꯃꯥꯡꯂꯣꯝꯗꯒꯤ ꯈꯨꯠꯂꯥꯏ ꯑꯃ ꯊꯥꯖꯤꯜꯂꯛꯏ꯫ ꯏꯟꯗ꯭ꯔꯖꯤꯠꯀꯤ ꯂꯥꯂꯣꯡ ꯑꯗꯨꯗ ꯏꯟꯗ꯭ꯔ ꯃꯥꯏꯀꯩ ꯈꯪꯉꯛꯇ꯭ꯔꯦ꯫ ꯃꯥꯒꯤ ꯔꯣꯠꯀꯤ ꯐꯝꯕꯥꯛ ꯑꯗꯨꯗꯒꯤ ꯆꯣꯡꯊꯔꯒ ꯃꯥꯏꯀꯩ ꯃꯔꯤ ꯊꯥꯡꯒꯤ ꯖꯒꯣꯏꯗ ꯂꯩꯔꯒ ꯁꯥꯔꯛꯄ ꯂꯥꯂꯣꯡ ꯍꯩꯕ ꯏꯟꯗ꯭ꯔꯖꯤꯠꯅ ꯃꯌꯥ ꯂꯥꯂꯣꯡ ꯑꯗꯨꯗꯒꯤ ꯏꯟꯗ꯭ꯔꯅ ꯂꯩꯔꯤꯕ ꯊꯥꯡꯒꯤ ꯕꯥꯛꯀꯤ ꯑꯍꯣꯕ ꯇꯥꯂꯛ ꯇꯥꯂꯛꯇ ꯗꯤꯍꯦ ꯑꯗꯨꯗ ꯊꯥꯖꯤꯜꯂꯛꯄ ꯇꯦꯟꯖꯥꯝ ꯑꯗꯨꯅ ꯄꯣꯡꯈ꯭ꯔꯥꯡ ꯁꯥꯔꯛꯏ꯫ ꯁꯥꯕꯧ ꯍꯥꯏꯅ ꯀꯧꯔꯨꯕ ꯖꯤꯕꯗꯨ ꯃꯗꯨꯒꯤ ꯄꯥꯟꯗꯝꯒꯨꯝ ꯇꯦꯟꯇꯅ ꯄꯨꯝꯌꯣꯝ ꯌꯣꯝꯃꯛꯑꯦ꯫ ꯁꯛꯇꯝꯗꯨ ꯎꯔꯕꯗ ꯂꯥꯏ ꯃꯌꯥꯝ ꯑꯔꯥꯞꯄꯗꯒꯤ ꯃꯥꯏꯀꯩ ꯃꯔꯤ ꯌꯦꯡꯅꯔꯛꯏ꯫ ꯃꯥꯡꯉꯦ, ꯀꯔꯤ ꯃꯇꯧꯅꯣ? ꯆꯪꯉꯒ ꯀꯜꯂꯨꯕ ꯉꯝꯕ ꯎꯄꯥꯏꯁꯨ ꯂꯩꯔꯣꯏꯗꯧꯔꯤ꯫ ꯏꯟꯗ꯭ꯔꯖꯤꯠꯁꯨ ꯃꯁꯛ ꯎꯗꯦ꯫ ꯏꯔꯩꯕꯥꯛ ꯅꯤꯡꯊꯧ ꯏꯟꯗ꯭ꯔ ꯀꯔꯝꯅꯣ ꯉꯁꯤꯒꯤ ꯅꯨꯃꯤꯠ ꯑꯋꯥꯕꯗ ꯇꯥꯔꯔꯗꯔꯥ? ꯃꯌꯥꯝ ꯄꯨꯝꯅꯃꯛꯁꯤꯡ ꯑꯗꯨ ꯇꯤꯡꯉꯛ ꯃꯥꯏꯉꯛꯅꯅ ꯂꯥꯞꯅ ꯂꯥꯞꯅ ꯃꯕꯨꯡꯉꯣ ꯅꯤꯡꯊꯧꯕꯨ ꯌꯦꯡꯖꯔꯒ ꯂꯩ꯫ ꯃꯇꯥꯡꯁꯤꯗ ꯏꯟꯗ꯭ꯔꯖꯤꯠ ꯀꯥꯟꯅꯗ꯭ꯔꯦ꯫ ꯐꯥꯔꯒꯦ ꯅꯤꯡꯉꯛꯇꯅ ꯃꯥꯒꯤ ꯑꯃꯥꯡ ꯑꯇꯥ ꯂꯩꯈꯤꯗ꯭ꯔꯕ ꯅꯥꯒꯄꯥꯁ ꯍꯥꯏꯅ ꯀꯧꯕ ꯇꯦꯟꯁꯤ ꯇꯪꯉꯦꯛꯇ ꯂꯧꯔꯒ ꯏꯟꯗ꯭ꯔ ꯂꯩꯕ ꯃꯥꯏꯀꯩ ꯇꯝꯅ ꯐꯔꯪ ꯊꯛ ꯇꯦꯟ ꯇꯥꯡ ꯊꯛ ꯂꯩꯇꯅ ꯄꯥꯏꯔꯛꯑꯒ ꯅꯥꯒꯄꯥꯁ ꯑꯃꯗꯒꯤ ꯅꯥꯒꯄꯥꯁ ꯂꯤꯁꯤꯡ ꯂꯤꯁꯤꯡ ꯂꯤꯟꯒꯤ ꯁꯛꯇꯝ ꯑꯣꯏ ꯄꯥꯏꯔꯛꯑꯒ ꯏꯟꯗ꯭ꯔ ꯔꯥꯖ ꯆꯨꯔꯥꯔꯦꯟꯁꯤ ꯃꯈꯣꯡꯗꯒꯤ ꯃꯀꯣꯛ ꯐꯥꯎꯕ ꯀꯔ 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 ꯄꯨꯜꯂꯒ ꯕ꯭ꯔꯍ꯭ꯃꯇꯥꯂꯨꯗ ꯀꯛ ꯍꯦꯛ ꯆꯤꯛꯄꯗ ꯏꯟꯗ꯭ꯔ ꯔꯥꯖ ꯆꯨꯔꯥꯔꯦꯟ ꯅꯤꯡꯁꯤꯡꯕ ꯂꯩꯇꯅ ꯒ꯭ꯌꯥꯟ ꯃꯥꯡꯉꯒ ꯃꯥꯂꯦꯝ ꯄ꯭ꯔꯤꯊꯤꯕꯤ ꯂꯣꯡꯅ ꯍꯥꯏꯊꯈ꯭ꯔꯦ꯫ ꯁꯛꯇꯝꯗꯨ ꯍꯦꯛ ꯎꯕꯃꯛꯇꯗ ꯂꯥꯏ ꯃꯌꯥꯝꯅ ꯃꯥꯡꯉꯦ꯫ ꯀꯔꯝꯅꯣ ꯑꯩꯈꯣꯏꯅ ꯆꯪꯉꯒ ꯀꯜꯂꯨꯕ ꯉꯝꯕ ꯒꯇꯤꯁꯨ ꯂꯩꯔꯣꯏꯗꯧꯔꯦ꯫ ꯀꯔꯝꯅꯣ, ꯀꯔꯝꯅꯣ ꯃꯤꯄꯥꯏꯅꯔꯒ ꯂꯥꯏ ꯃꯌꯥꯝ ꯑꯗꯨꯅ ꯉꯛꯅ ꯌꯦꯡꯉꯒ ꯂꯩꯅꯔꯤꯉꯩ ꯏꯟꯗ꯭ꯔꯖꯤꯠ ꯃꯥꯒꯤ ꯅꯥꯔꯣꯟꯗꯒꯤ ꯆꯠ ꯐꯣꯡꯅ ꯊꯣꯛꯂꯛꯇꯅ ꯏꯟꯗ꯭ꯔꯕꯨ ꯃꯈꯣꯡ ꯃꯈꯨꯠ ꯑꯗꯨ ꯄꯥꯁꯗꯔꯤ ꯁꯎꯟ ꯊꯧꯔꯤꯅ ꯀꯔꯛ ꯅꯝ ꯄꯨꯜꯂꯒ ꯁꯣ ꯁꯣ ꯂꯥꯛꯇꯅ ꯆꯤꯡ ꯄꯨꯂꯛꯏ꯫ ꯀꯗꯥꯏꯗ? ꯃꯄꯥꯕꯨꯡ ꯔꯥꯕꯣꯟ ꯇꯥꯔꯤꯕ ꯖꯒꯥ ꯅꯥꯛ ꯑꯗꯨꯗ꯫ ꯔꯥꯕꯣꯟ ꯃꯥꯗꯤ ꯐꯝꯃꯒ ꯃꯆꯥꯒꯤ ꯂꯥꯟ ꯀꯨꯝꯍꯩꯗꯨ ꯌꯦꯛ ꯂꯩꯔꯝꯃꯤ꯫ ꯗꯦꯕꯤꯅ, ꯏꯕꯨꯡꯉꯣ, ꯉꯁꯥꯏ ꯄꯨꯝꯆꯥꯏ ꯆꯥꯏꯈ꯭ꯔꯦ꯫ ꯍꯣꯏꯅꯦꯍꯦ, ꯉꯁꯥꯏ ꯄꯨꯝꯆꯥꯏ ꯆꯥꯏꯈꯤꯕꯗꯣ ꯕ꯭ꯔꯍ꯭ꯃꯥꯒꯤ ꯕꯣꯔꯅ ꯔꯥꯕꯣꯟꯗꯤ ꯃꯉꯛ ꯀꯛꯑꯦ ꯁꯤꯔꯣꯏ, ꯃꯈ꯭ꯋꯥꯡ ꯀꯛꯑꯦ ꯁꯤꯔꯣꯏ, ꯄꯨꯔꯥ ꯄꯨꯝꯇꯣꯏ ꯇꯣꯏꯅ ꯎꯐꯨꯟ ꯇꯥꯅ ꯊꯨꯒꯥꯏꯈ꯭ꯔꯕꯁꯨ ꯁꯤꯔꯣꯏꯗꯧꯔꯤ, ꯅꯍꯥꯟ ꯃꯃꯥꯡꯗ ꯍꯥꯏꯈꯤꯕꯗꯨꯗꯤ꯫ ꯍꯣ, ꯍꯣ, ꯍꯣ꯫ ꯕꯨꯡꯉꯣ, ꯑꯗꯩꯗꯤ ꯀꯝꯗꯧꯔꯦ? ꯔꯥꯕꯣꯟꯗꯣ ꯐꯝꯃꯒ ꯃꯆꯥꯒꯤ ꯀꯨꯝꯍꯩ ꯌꯦꯡ ꯂꯩꯔꯝꯕ ꯃꯆꯥꯗꯨꯅ ꯏꯟꯗ꯭ꯔꯕꯨ ꯂꯥꯛꯑꯒ ꯆꯤꯡꯉꯒ ꯄꯨꯁꯤꯜꯂꯛꯄ ꯎꯕꯗ ꯔꯥꯕꯣꯟꯅ, ꯏꯕꯨꯡꯉꯣ, ꯏꯄꯥꯒꯤ ꯃꯦꯘꯅꯥꯗ ꯂꯧ ꯂꯩꯇ꯭ꯔꯦ, ꯏꯆꯥꯒ ꯃꯥꯟꯅꯕ ꯒꯨꯟ꯫ ꯏꯄꯥꯃꯛꯅ ꯎꯄꯥꯏ ꯂꯩꯇꯗꯅ ꯑꯋꯥꯕꯗ ꯇꯥꯔꯕꯗꯤ ꯏꯆꯥꯒꯤ ꯅꯄꯥꯝꯕꯨꯡꯒꯤ ꯄꯥꯡꯒꯜꯅ ꯉꯁꯤꯁꯦ ꯗꯦꯕꯔꯥꯖ ꯏꯟꯗ꯭ꯔꯕꯨ ꯐꯥꯔꯒ ꯏꯄꯥꯒꯤ ꯃꯥꯡꯗ ꯄꯣꯔꯦ꯫ ꯅꯨꯡꯉꯥꯏꯔꯦ, ꯁꯦ, ꯄꯟꯊꯔꯅꯨ, ꯆꯠꯂꯣ꯫ ꯆꯠꯂꯣ, ꯍꯧꯖꯤꯛꯃꯛ ꯁꯦ ꯄꯨꯔꯣ ꯂꯪꯀꯥꯗ꯫ ꯂꯪꯀꯥ ꯕꯣꯟꯗꯤ ꯁꯥꯂꯥ ꯅꯝꯁꯤꯟꯗꯨꯅ ꯊꯝꯃꯨꯔꯣ꯫ ꯏꯟꯗ꯭ꯔꯖꯤꯠꯅ, ꯄꯤꯇꯥ, ꯄꯤꯇꯥꯗꯤ ꯖꯒꯥꯁꯤꯗ ꯀꯔꯤ ꯍꯥꯏ? ꯏꯄꯥꯗꯤ ꯉꯥꯏꯍꯥꯛ ꯀꯣꯟꯊꯔꯛꯈꯤꯒꯦꯕ꯫ ꯄꯤꯇꯥ ꯀꯔꯤ ꯍꯥꯏ? ꯂꯩꯕꯥꯛꯁꯤ ꯂꯨꯠ ꯇꯧꯔꯛꯈꯤꯒꯦ ꯍꯥꯏꯕ ꯋꯥꯅꯤꯅꯦ꯫ ꯍꯤꯔꯣ, ꯖꯣꯏ ꯉꯝꯃꯕꯗꯤ ꯄꯨꯔꯗꯕꯅꯤꯅ ꯂꯪꯀꯥꯗ꯫ ꯄ꯭ꯔꯤꯌꯦ, ꯔꯥꯋꯣꯟꯒꯤ ꯍꯩꯅꯕꯤꯗꯣ ꯍꯧꯔꯛꯑꯦ꯫ ꯂꯥꯟ ꯖꯣꯏ ꯉꯝꯃꯕꯗꯤ ꯂꯩꯕꯥꯛꯇꯨ ꯇꯛꯇꯅ ꯄꯨꯈ꯭ꯔꯅꯤ ꯁꯤꯅꯤ ꯃꯥ ꯈꯜꯂꯤꯕꯁꯤ꯫ ꯏꯟꯗ꯭ꯔꯖꯤꯠꯅ, ꯄꯤꯇꯥ, ꯑꯗꯨꯗꯤ ꯅꯆꯥ ꯈꯖꯤꯛ ꯍꯥꯟꯖ꯫ ꯍꯣ, ꯌꯧꯔꯣ, ꯌꯧꯔꯣ꯫ ꯁꯦ, ꯑꯃꯥꯡ ꯑꯇꯥ ꯊꯣꯛꯍꯟꯕ ꯌꯥꯔꯣꯏꯁꯦ, ꯆꯦꯛꯁꯤꯟꯅ ꯊꯅꯝꯒꯗꯕꯅꯤ꯫ ꯐꯅꯤ ꯄꯤꯇꯥ, ꯅꯆꯥ ꯆꯠꯆꯔꯦꯅ ꯔꯥꯕꯣꯟ ꯈꯨꯔꯨꯝꯖꯔꯝꯃꯒ ꯏꯟꯗ꯭ꯔꯖꯤꯠ ꯃꯥꯒꯤ ꯇꯦꯡꯒꯣꯟ ꯄꯨꯔꯒ ꯏꯟꯗ꯭ꯔ ꯔꯥꯖ ꯆꯨꯔꯥꯔꯦꯟꯕꯨ ꯄꯨ ꯆꯠꯈ꯭ꯔꯦ꯫ ꯁꯣꯝꯗꯅ ꯀꯔꯝ ꯑꯣꯏ? ꯔꯥꯕꯣꯟ ꯃꯆꯥ ꯃꯅꯥꯏꯁꯤꯡ ꯑꯗꯨꯒ ꯂꯣꯏꯅꯔꯒ ꯆꯪꯉꯛꯏ꯫ ꯔꯥꯕꯣꯟ ꯏꯟꯗ꯭ꯔꯒꯤ ꯀꯣꯅꯨꯡ ꯃꯅꯨꯡꯗ ꯂꯩꯔꯤꯕ ꯁꯅꯥ ꯂꯨꯄꯥ ꯙꯣ ꯂꯟ ꯍꯤ ꯌꯥꯏ ꯇꯛꯇꯅ ꯃꯨꯜꯂꯣ ꯃꯨꯜꯂꯨꯔꯗꯕꯅꯤ꯫ ꯃꯇꯧꯁꯤ ꯎꯔꯛꯄꯗ ꯂꯥꯏ ꯃꯌꯥꯝ ꯅꯥꯔꯣꯟꯗꯒꯤ ꯆꯠ ꯆꯠꯇ ꯂꯩꯁꯤꯜꯂꯛꯇꯅ ꯑꯇꯩ ꯄꯨꯝꯅꯃꯛ ꯃꯥꯡꯈ꯭ꯔꯕꯁꯨ ꯏꯟꯗ꯭ꯔ ꯔꯥꯖꯒꯤ ꯏꯕꯦꯝꯃ ꯁꯆꯤ ꯏꯟꯗ꯭ꯔꯥꯅꯤ ꯁꯣꯏꯈꯤꯕ ꯇꯥꯔꯦ, ꯀꯟꯗꯕ ꯌꯥꯗꯦ꯫ ꯂꯥꯏ ꯃꯌꯥꯝ ꯆꯠꯇ ꯂꯩꯁꯤꯜꯂꯛꯇꯅ ꯏꯟꯗ꯭ꯔꯥꯅꯤ ꯁꯆꯤꯕꯨ ꯄꯨꯔꯒ ꯆꯦꯟꯈ꯭ꯔꯦ꯫ ꯁꯤꯗꯒꯤ ꯆꯪꯉꯛꯄ ꯃꯇꯝꯗ ꯃꯥꯒꯤ ꯃꯥꯒꯤ ꯇꯣꯉꯥꯟ ꯇꯣꯉꯥꯟꯕ ꯀꯥ ꯀꯥ ꯃꯌꯥꯝ ꯑꯗꯨꯗ ꯂꯩꯔꯤꯕ ꯁꯅꯥ ꯂꯨꯄꯥ ꯃꯅꯤ ꯃꯨꯛꯇꯥ ꯍꯤ ꯌꯥꯏ ꯙꯣꯂꯟ ꯎꯄꯨ ꯎꯄꯨ ꯇꯔꯪ ꯇꯔꯪ ꯄꯨꯝꯅꯃꯛꯁꯤꯡ ꯑꯗꯨ ꯆꯤꯡꯊꯣꯛ ꯆꯤꯡꯊꯣꯛꯇꯅ ꯃꯌꯥꯝ ꯔꯥꯕꯣꯟ ꯃꯥꯒꯤꯁꯨ ꯌꯦꯡꯒꯦꯅ ꯆꯪꯉꯛꯄ ꯃꯇꯝꯗ ꯏꯕꯦꯝꯃ ꯑꯞꯁꯔꯥ ꯖꯒꯣꯏ ꯁꯥꯕꯤ ꯃꯌꯥꯝ ꯃꯌꯥꯝ ꯐꯖ ꯐꯖꯔꯕꯤ ꯁꯔꯒꯒꯤ ꯕꯤꯗ꯭ꯌꯥꯙꯤꯔꯤ ꯑꯞꯁꯔꯤ ꯒꯟꯙꯔꯕꯤ ꯃꯌꯥꯝ ꯐꯖꯕꯗꯨ ꯎꯔꯨꯕꯗ ꯔꯥꯕꯣꯟ, "ꯍꯩ, ꯐꯖꯂꯨ, ꯄꯥꯎ!" ꯔꯥꯕꯣꯟ ꯃꯍꯧꯁꯥꯗꯒꯤ ꯔꯥꯕꯣꯟ ꯅꯨꯄꯤꯖꯥ ꯐꯖꯕꯤꯒꯤ ꯁꯛꯇꯝ ꯎꯔꯒ ꯊꯃꯣꯏꯗ ꯏꯊꯛ ꯍꯧꯖꯕ꯫ ꯅꯨꯃꯤꯠꯇꯨꯗ ꯁꯔꯒꯒꯤ ꯖꯒꯣꯏ ꯁꯥꯕꯤ ꯏꯕꯦꯝꯃ ꯕꯤꯗ꯭ꯌꯥꯙꯔꯤ ꯑꯞꯁꯔꯤ ꯃꯌꯥꯝꯁꯤꯡ ꯑꯗꯨꯒꯤ ꯐꯖꯕꯗꯨ ꯎꯔꯒ ꯔꯥꯕꯣꯟ, ꯁꯥꯞ ꯂꯩꯔꯦ ꯇꯧꯔꯤ ꯂꯤꯂꯥꯁꯤ꯫ ꯔꯥꯕꯣꯟ ꯆꯥꯛꯆꯩ ꯊꯃꯣꯏꯗ ꯄꯣꯔꯣꯛ ꯄꯣꯔꯣꯛ ꯑꯗꯨꯕꯨ ꯄꯨ ꯐꯥꯔꯒ ꯊꯝꯒꯗꯕꯅꯤ꯫ ꯀꯔꯤꯒꯨꯝꯕ ꯍꯌꯦꯡ ꯑꯩꯅ ꯍꯥꯏꯕ ꯏꯜꯂꯒꯗꯤ ꯃꯈꯣꯏꯒꯤ ꯁꯦꯕꯥ ꯑꯩꯅ ꯐꯪꯒꯗꯧꯔꯤ꯫ ꯄꯨ ꯐꯥꯎ ꯐꯥꯎ꯫ ꯃꯆꯥ ꯃꯅꯥꯏ ꯃꯌꯥꯝ ꯆꯪꯉꯛ ꯆꯪꯉꯛꯇ ꯏꯕꯦꯝ ꯃꯌꯥꯝꯁꯤꯡ ꯑꯗꯨ ꯐꯥꯔꯦ꯫ ꯃꯈꯣꯡ ꯃꯈꯨꯠ ꯄꯨꯟ ꯄꯨꯟꯗꯅ ꯏꯕꯦꯝ ꯃꯌꯥꯝ ꯑꯗꯨꯅ ꯀꯞ ꯂꯥꯎ ꯈꯣꯡ ꯈꯣꯡꯗꯅ ꯃꯌꯥꯝ ꯑꯗꯨꯒꯤ ꯑꯋꯥꯕ ꯕꯤꯂꯥꯞ ꯇꯥꯕꯤꯕ ꯅꯠꯇꯦ ꯔꯥꯕꯣꯟ꯫ ꯁꯨꯝ ꯑꯣꯏꯗꯅ ꯁꯔꯒꯒꯤ ꯕꯩꯚꯣꯕ ꯄꯨꯝꯅꯃꯛ ꯑꯗꯨ ꯂꯪꯀꯥꯒꯤ ꯃꯅꯨꯡꯗ ꯄꯨꯂꯞ ꯍꯨꯔꯒ ꯄꯨꯔꯒ ꯆꯠꯈ꯭ꯔꯦ꯫ ꯁꯔꯀꯥꯔ ꯑꯣꯏꯍꯧꯔꯦ꯫ ꯂꯥꯏ ꯂꯩꯄꯥꯛ ꯁꯔꯒꯄꯨꯔꯤ ꯂꯥꯏ ꯄꯨꯝꯅꯃꯛꯁꯨ ꯆꯦꯟꯈ꯭ꯔꯦ꯫ ꯂꯩꯔꯝꯕ ꯙꯣꯟ ꯂꯟ ꯃꯅꯤ ꯃꯨꯛꯇꯥ ꯁꯅꯥ ꯂꯨꯄꯥ ꯄꯨꯝꯅꯃꯛ ꯃꯃꯤꯡꯇꯒꯤ ꯉꯥꯏꯍꯧꯔꯦ꯫ ꯁꯔꯒꯒꯤ ꯅꯟꯗꯟ ꯀꯥꯅꯟ ꯑꯃꯔꯥꯄꯨꯔ ꯄꯨꯝꯅꯃꯛ ꯃꯔꯣꯟ ꯃꯔꯥꯟ ꯇꯥꯈ꯭ꯔꯦꯗꯣ ꯄ꯭ꯔꯤꯌꯦ꯫ ꯕꯨꯡꯉꯣ, ꯑꯗꯒꯤꯗꯤ ꯀꯝꯗꯧꯔꯦ? ꯌꯧꯔꯛꯑꯦ ꯔꯥꯕꯣꯟ ꯃꯔꯩꯕꯥꯛ ꯀꯅꯀ ꯂꯪꯀꯥ꯫ ꯃꯆꯥ ꯅꯤꯄꯥ ꯌꯦꯡꯉꯒ ꯍꯥꯏ, "ꯀꯝꯗꯧꯔꯦ ꯏꯟꯗ꯭ꯔꯗꯤ?" "ꯄꯤꯇꯥ, ꯅꯆꯥ ꯆꯨꯔꯣꯡ ꯈꯨꯔꯨꯝꯖꯔꯤ꯫ ꯌꯥꯝꯅ ꯆꯦꯛꯁꯤꯟꯅ ꯕꯣꯟꯗꯤ ꯁꯂꯥꯗ ꯃꯈꯣꯡ ꯃꯈꯨꯠ ꯌꯣꯠꯀꯤ ꯊꯧꯔꯤꯅ ꯄꯨꯟ, ꯃꯊꯛ ꯑꯗꯨꯗ ꯆꯥꯎꯔꯕ ꯅꯨꯡꯄꯥꯛ ꯑꯃꯅ ꯅꯜꯂꯒ ꯊꯝꯖꯔꯤꯌꯦ ꯄꯤꯇꯥ꯫" "ꯃꯗꯨꯃꯛꯅꯤ꯫ ꯃꯥꯒꯤ ꯃꯇꯤꯛ ꯆꯥꯕ ꯁꯥꯁꯇ ꯗꯟꯗ ꯄꯔꯥꯅꯤ꯫ ꯂꯥꯛꯅꯒꯗꯕꯅꯤ, ꯂꯥꯛꯅꯒꯗꯕꯅꯤ꯫" ꯁꯤꯗꯒꯤ ꯔꯥꯕꯣꯟ ꯀꯣꯅꯨꯡ ꯑꯗꯨꯗ ꯅꯨꯡꯉꯥꯏꯕꯒꯤ ꯙꯨꯝꯙꯥꯝ ꯕꯖꯥꯏ ꯕꯦꯡꯒꯨꯟꯗꯅ ꯖꯒꯣꯏ ꯁꯥ ꯏꯁꯩ ꯊꯛꯇꯅ ꯑꯥꯅꯟꯗ ꯑꯣꯏꯅ ꯔꯥꯕꯣꯟ ꯃꯔꯣꯜ ꯑꯍꯨꯝꯁꯤꯒꯤ ꯃꯅꯨꯡꯗ ꯃꯥꯕꯨ ꯉꯝꯕꯤꯅꯕ ꯀꯅꯥ ꯂꯩꯇ꯭ꯔꯦ꯫ ꯅꯥꯄꯟꯅ ꯂꯨꯇꯣꯟ ꯀꯥꯈ꯭ꯔꯦ ꯔꯥꯕꯣꯟ꯫ ꯂꯩꯈ꯭ꯔꯁꯅꯨ ꯂꯪꯀꯥꯒꯤ ꯃꯅꯨꯡ ꯑꯗꯨꯗ꯫ ꯁꯣꯝꯗꯅ ꯑꯃꯨꯛ ꯀꯔꯝ ꯑꯣꯏ? ꯂꯥꯏ ꯃꯌꯥꯝ ꯆꯦꯜꯂꯛꯏ ꯕ꯭ꯔꯍ꯭ꯃꯂꯣꯛ꯫ ꯁ꯭ꯔꯤꯁꯇꯤ ꯀꯔꯇꯥ ꯕ꯭ꯔꯍ꯭ꯃꯥꯒꯤ ꯃꯥꯡ ꯑꯗꯨꯗ ꯄꯔꯦꯡ ꯆꯪꯁꯤꯟꯖꯔꯛꯇꯅ, "ꯅꯃꯣ ꯅꯃꯣ ꯄ꯭ꯔꯚꯨ, ꯆꯪꯖꯕ ꯅꯅꯥꯏ ꯑꯩꯈꯣꯏꯅꯤ ꯄꯤꯇꯥꯃꯍꯣ꯫ ꯍꯥ, ꯗꯦꯕ ꯁꯚꯥ, ꯀꯩꯗꯧꯔꯦ ꯑꯩ ꯖꯒꯥꯁꯤꯗ ꯅꯈꯣꯏ ꯄꯨꯂꯞ ꯍꯧꯅꯔꯒ ꯅꯃꯤꯠꯇ ꯄꯤꯒꯤ ꯏꯔꯥꯁꯦ ꯅꯤꯡꯉꯝꯗꯕ ꯃꯥꯏꯊꯣꯡ ꯍꯥꯏꯌꯨ, ꯀꯩꯗꯧꯔꯛꯄ? ꯁ꯭ꯔꯤꯁꯇꯤꯅ ꯁꯦꯝ ꯂꯥꯏ ꯃꯌꯥꯝ, ꯁ꯭ꯔꯤꯁꯇꯤꯅ ꯁꯦꯝꯕꯤꯕ ꯗꯦꯕꯔꯥꯖ ꯄꯨꯔꯟꯗꯔ ꯏꯟꯗ꯭ꯔꯔꯥꯖ, ꯁ꯭ꯔꯤꯁꯇꯤꯅ ꯄꯥꯄꯤ ꯔꯥꯕꯣꯟꯒꯤ ꯃꯐꯝꯗ ꯑꯆꯧꯕ ꯕꯣꯔꯕꯨ ꯄꯤꯅꯕꯤꯈꯤꯕꯗꯒꯤ ꯉꯁꯤꯗꯤ ꯂꯥꯏ ꯂꯩꯄꯥꯛ ꯑꯗꯣ ꯃꯃꯤꯡꯇꯒꯤ ꯉꯥꯏꯍꯧꯔꯦ꯫ ꯏꯟꯗ꯭ꯔꯔꯥꯖ ꯁꯨꯔꯥꯔꯦꯟ ꯐꯥꯔꯒ ꯄꯨꯈ꯭ꯔꯦ ꯂꯪꯀꯥ ꯅꯤꯡꯊꯧ ꯔꯥꯕꯣꯟ꯫ ꯁꯅꯥ ꯂꯨꯄꯥ ꯙꯣꯂꯟ ꯁꯝꯄꯠ ꯃꯃꯤꯡꯇꯒꯤ ꯉꯥꯏꯍꯧꯔꯦ ꯑꯃꯔꯥꯄꯨꯔ꯫ ꯃꯁꯤꯕꯨ ꯀꯔꯧ ꯃꯇꯧ ꯀꯧꯕꯒꯦ? ꯈꯨꯠꯁꯦꯝ ꯀꯥꯏꯔꯦ꯫ ꯍꯦ ꯄ꯭ꯔꯚꯨ, ꯆꯣꯔꯣꯅ ꯀꯟꯕꯤꯕ ꯅꯠꯇꯅ ꯄꯨꯝꯅꯃꯛ ꯑꯁꯦ ꯀꯅꯥꯅ ꯀꯟꯕꯤꯅꯤ? ꯆꯪꯖꯔꯕ ꯅꯅꯥꯏ ꯑꯩꯈꯣꯏꯅꯤ ꯑꯋꯥꯕꯁꯤꯗꯒꯤ ꯑꯃꯨꯛꯇꯗꯤ ꯀꯟꯕꯤꯌꯨꯒꯕ ꯍꯦ ꯄ꯭ꯔꯚꯨ꯫ ꯕ꯭ꯔꯍ꯭ꯃꯥ, ꯀꯔꯤ? ꯉꯥꯏꯈꯣ, ꯉꯥꯏꯈꯣ꯫ ꯅꯈꯣꯏ ꯀꯞꯄꯅꯨ, ꯀꯞꯄꯅꯨ꯫ ꯀꯞꯄꯒꯤ ꯃꯇꯝ ꯅꯠꯇꯦ꯫ ꯍꯧꯖꯤꯛꯃꯛ ꯑꯩ ꯆꯠꯀꯦ꯫ ꯕ꯭ꯔꯍ꯭ꯃꯥ ꯃꯥꯒꯤ ꯐꯝꯐꯝꯗꯒꯤ ꯄꯨꯡꯉꯦꯠꯅ ꯍꯧꯒꯠꯂꯒ ꯈꯨꯗꯛꯇ ꯍꯪꯁ ꯕꯥꯍꯣꯟꯅꯔꯒ ꯕ꯭ꯔꯍ꯭ꯃꯥ ꯍꯥꯏꯊꯔꯛꯑꯦ ꯁꯅꯥ ꯂꯪꯀꯥꯗ꯫ ꯌꯧꯔꯛꯑꯦ ꯔꯥꯕꯣꯟꯒꯤ ꯃꯥꯡ ꯑꯗꯨꯗ꯫ ꯍꯥꯏ ꯔꯥꯕꯣꯟ, ꯔꯥꯕꯣꯟ, ꯕ꯭ꯔꯍ꯭ꯃꯥ ꯁ꯭ꯔꯤꯁꯇꯤ ꯗꯦꯕꯕꯨ ꯍꯦꯛ ꯎꯖꯕ ꯃꯄꯨꯗ ꯇꯒꯨꯞ ꯇꯔꯥꯡ ꯍꯧꯒꯠꯆꯗꯅ ꯆꯪꯁꯤꯟꯖꯔꯛꯑꯦ ꯍꯥꯏꯔꯒ, ꯄ꯭ꯔꯚꯨ, ꯑꯣꯝ ꯀꯃꯟꯗꯂꯨ ꯙꯔꯪ ꯀꯗꯥꯆꯤꯗ꯭ꯔꯛꯇ ꯀꯃꯂꯣ ꯍꯪꯁꯥꯔꯨꯔ ꯀꯗꯥꯆꯅ, ꯍꯦ ꯄ꯭ꯔꯚꯨ, ꯅꯅꯥꯏ ꯇꯣꯜꯂꯕ ꯔꯥꯕꯣꯟ ꯇꯕ ꯆꯔꯣꯟ ꯀꯣꯇꯤ ꯄ꯭ꯔꯅꯥꯝ ꯈꯨꯔꯨꯝꯖꯩ꯫ ꯅꯅꯥꯏ ꯖꯒꯥ ꯂꯤꯡꯕꯤꯔꯛꯄꯕꯨ ꯀꯔꯤ ꯗꯥꯟ, ꯀꯔꯤ ꯁꯦꯕꯥ, ꯀꯔꯤ ꯀꯔꯃ ꯄꯥꯡꯖꯧꯒꯦ? ꯑꯄꯥꯝꯕꯗ ꯇꯥꯛꯄꯤꯌꯨ꯫ ꯅꯅꯥꯏ ꯑꯩ ꯆꯪꯖꯕꯅꯤ ꯄ꯭ꯔꯚꯨ꯫ ꯆꯔꯣꯟ ꯈꯨꯔꯨꯝꯖꯔꯤ꯫ ꯔꯥꯕꯣꯟ, ꯁ꯭ꯔꯤꯁꯇꯤ, ꯗꯠ! ꯀꯩꯅꯣ ꯅꯪ ꯇꯧꯔꯤꯁꯦ? ꯍꯥ? ꯅꯠꯇꯦ꯫ ꯅꯐꯝꯗ ꯑꯩꯅ ꯄꯤꯈꯤꯕ ꯕꯣꯔꯗꯨꯕꯨ ꯑꯩꯒꯤ ꯈꯨꯠꯁꯦꯝꯁꯤꯕꯨ ꯀꯥꯏꯅꯅꯕꯒꯤꯗꯃꯛꯂꯅꯦ, ꯃꯨꯔꯈ? ꯇꯥꯛꯄꯤꯔꯤꯕꯁꯤꯕꯨ ꯄ꯭ꯔꯚꯨ, ꯗꯠ! ꯑꯃꯨꯛꯁꯨ ꯍꯥꯏ꯫ ꯃꯔꯥꯜ ꯂꯩꯇꯕ ꯂꯥꯟꯖꯗꯕꯁꯤꯡꯒꯤ ꯃꯐꯝꯗꯗꯤ ꯈꯛ ꯁꯤꯡꯅꯅꯨ꯫ ꯇꯧꯅꯨ ꯅꯪꯒꯤ ꯅꯥꯄꯟ, ꯇꯧꯅꯨ ꯃꯌꯥꯏ ꯀꯥꯕ ꯄꯥꯞ ꯍꯤꯡꯁꯥ꯫ ꯀꯌꯥꯔꯛꯅꯤ ꯑꯩꯅ ꯅꯐꯝꯗ ꯍꯥꯏꯈꯤꯕ? ꯀꯔꯤꯒꯤꯅꯣ ꯅꯪꯅ ꯖꯒꯠꯀꯤ ꯈꯨꯠꯁꯦꯝ ꯀꯥꯏꯅꯅꯕ ꯂꯥꯏ ꯂꯩꯄꯥꯛ ꯁꯔꯀꯥꯔ ꯑꯣꯏꯕꯇ ꯅꯠꯇꯅ ꯏꯟꯗ꯭ꯔ ꯔꯥꯖ ꯆꯔꯥꯔꯦꯟꯕꯨ ꯅꯪꯅ ꯐꯥꯔꯒ ꯄꯨꯏ ꯑꯁꯤ ꯆꯨꯝꯕ꯭ꯔꯥ? ꯄ꯭ꯔꯚꯨ, ꯇꯥꯛꯄꯤꯔꯤꯕ ꯋꯥꯐꯝ ꯑꯁꯦ ꯏꯆꯥ ꯅꯤꯄꯥ ꯃꯦꯘꯅꯥꯗꯅ ꯃꯄꯥ ꯑꯩꯒꯤ ꯑꯋꯥꯕꯤ ꯇꯧꯗꯨꯕꯨ ꯎꯔꯒ ꯌꯦꯡꯕ ꯉꯝꯈꯤꯗ꯭ꯔꯗꯅ ꯏꯟꯗ꯭ꯔꯕꯨ ꯂꯥꯟꯕꯨꯡꯗꯨꯗꯒꯤ ꯏꯆꯥꯒꯤ ꯁꯛꯇꯤꯅ ꯐꯥꯔꯒ ꯄꯨꯔꯛꯄ ꯑꯣꯏꯔ ꯃꯥꯜꯂꯤꯅꯦ ꯄ꯭ꯔꯚꯨ꯫ ꯅꯅꯥꯏ ꯏꯊꯧꯔꯥꯡꯅꯗꯤ ꯅꯠꯆꯗꯦꯕꯨ꯫ ꯅꯆꯥꯗꯤ ꯖꯩꯒꯁꯥꯂꯥꯗ ꯂꯩꯔꯝꯒꯅꯤ꯫ ꯆꯠꯂꯨ, ꯆꯠꯁꯤ, ꯅꯆꯥꯅꯤꯄꯥ ꯖꯒ꯫ ꯐꯅꯤ꯫ ꯈꯨꯗꯛꯇ ꯔꯥꯕꯣꯟ, ꯕ꯭ꯔꯍ꯭ꯃꯥ, ꯃꯅꯥꯏ ꯃꯁꯟ ꯈ꯭ꯋꯥꯏ ꯄꯨꯝꯅꯃꯛ ꯂꯣꯏꯅꯔꯒ ꯃꯆꯥꯅꯤꯄꯥ ꯃꯦꯘꯅꯥꯗ ꯂꯩꯕ ꯖꯒꯥ ꯖꯩꯒꯁꯥꯂꯥ ꯇꯝ ꯍꯥꯏꯒꯠꯃꯤꯟꯅꯔꯛꯏ꯫ ꯌꯧꯔꯛꯑꯦ ꯖꯩꯒꯁꯥꯂꯥ꯫ ꯆꯪꯁꯤꯟꯖꯔꯛꯇꯅ ꯏꯟꯗ꯭ꯔꯖꯤꯠ ꯖꯩꯒꯁꯥꯂꯥꯗꯨꯗ ꯃꯥꯒꯤ ꯖꯩꯒꯒꯤ ꯁꯥꯃꯒ꯭ꯔꯤ ꯄꯤꯗꯅ ꯄꯨꯖꯥ ꯀꯠꯇꯅ ꯐꯝꯃꯒ ꯂꯩꯔꯝꯕ ꯁꯛꯇꯝꯗꯨ ꯁ꯭ꯔꯤꯁꯇꯤ ꯎꯏ꯫ ꯕ꯭ꯔꯍ꯭ꯃꯥꯅ ꯁꯥꯙꯨ ꯃꯦꯘꯅꯥꯗ, ꯏꯟꯗ꯭ꯔꯖꯤꯠ ꯀꯅꯥꯅꯣ ꯑꯣꯏꯅ ꯆꯤꯡꯅ ꯌꯦꯡꯉꯛꯄꯗ ꯆꯇꯨꯔ ꯕꯛꯀꯔ, ꯃꯆꯤꯟ ꯃꯔꯤ ꯄꯥꯜꯂꯕ, ꯆꯇꯨꯔ ꯚꯨꯖ ꯍꯣꯌꯥ ꯄꯥꯝꯕꯣꯝ ꯃꯔꯤꯅ ꯂꯩꯇꯦꯡꯕ ꯕ꯭ꯔꯍ꯭ꯃꯥ ꯀꯧꯕ ꯗꯦꯕꯇꯥꯅ ꯃꯃꯥꯡ ꯑꯗꯨꯗ ꯂꯦꯞꯄꯒ ꯀꯧꯔꯝꯕ ꯁꯛꯇꯝꯗꯣ ꯍꯦꯛ ꯎꯖꯕ ꯃꯇꯝꯗ ꯇꯒꯨꯞ ꯇꯔꯥꯡ ꯍꯧꯒꯠꯆꯗꯅ ꯅꯃꯣ ꯅꯃꯣ ꯁ꯭ꯔꯤꯁꯇꯤ, ꯅꯅꯥꯏ ꯆꯪꯖꯕꯅꯤ, ꯇꯕ ꯆꯔꯣꯟ ꯀꯣꯇꯤ ꯄ꯭ꯔꯅꯥꯝ ꯈꯨꯔꯨꯝꯖꯩ꯫ ꯖꯒꯥ ꯂꯤꯡꯕꯤꯔꯛꯄꯒꯤ ꯃꯔꯝꯁꯤꯕꯨ ꯆꯤꯡꯅꯕ ꯂꯩꯇꯅ ꯇꯥꯛꯄꯤꯁꯤ, ꯅꯅꯥꯏ ꯆꯪꯖꯕꯅꯤ꯫ ꯏꯟꯗ꯭ꯔꯖꯤꯠ, ꯅꯪꯒꯤ ꯚꯛꯇꯤ, ꯁꯦꯕꯥ, ꯖꯩꯒ ꯇꯄꯩꯁ ꯄꯨꯝꯅꯃꯛ ꯑꯁꯤ ꯎꯕꯗ ꯑꯩꯅ ꯄꯦꯜꯂꯦꯍꯦ꯫ ꯃꯦꯘꯅꯥꯗ, ꯅꯄꯥꯝꯕꯣꯝꯅ ꯖꯣꯏ ꯉꯝꯃꯦ ꯁꯨꯔꯥꯔꯦꯟꯕꯨ꯫ ꯅꯄꯥꯝꯕꯣꯝꯅ ꯉꯝꯃꯦ ꯂꯥꯏ ꯃꯌꯥꯝ ꯄꯨꯝꯅꯃꯛ ꯑꯗꯨꯕꯨ꯫ ꯃꯁꯤꯒꯤꯗꯃꯛ ꯑꯩꯅ ꯅꯪꯕꯨ ꯕꯥꯔ ꯕꯥꯔ ꯑꯣꯏꯅ ꯊꯥꯒꯠꯂꯤ꯫ ꯑꯗꯨꯒ ꯌꯦꯡꯉꯣꯏ, ꯅꯪꯅ ꯉꯁꯤ ꯏꯟꯗ꯭ꯔ ꯔꯥꯖ ꯁꯨꯔꯥꯔꯦꯟꯕꯨ ꯖꯣꯏ ꯉꯝꯕꯒꯤ ꯅꯊꯧꯅꯥꯒꯤ ꯅꯇꯤꯛꯀꯤ ꯅꯒꯨꯟꯒꯤ ꯒꯨꯟꯅ ꯉꯁꯤ ꯃꯈꯩꯗꯒꯤ ꯅꯪꯒꯤ ꯅꯃꯤꯡ ꯑꯁꯦ ꯏꯟꯗ꯭ꯔꯕꯨ ꯉꯝꯃꯤ ꯍꯥꯏꯕꯒꯤꯗꯃꯛ ꯏꯟꯗ꯭ꯔꯖꯤꯠ ꯍꯥꯏꯕ ꯅꯥꯝ ꯑꯁꯤ ꯅꯐꯝꯗ ꯑꯩꯅ ꯄꯤꯔꯦꯀꯣ꯫ ꯏꯟꯗ꯭ꯔꯖꯤꯠ, ꯏꯟꯗ꯭ꯔꯖꯤꯠꯅ ꯄ꯭ꯔꯚꯨ ꯆꯥꯟꯕꯤꯔꯤꯕ ꯀ꯭ꯔꯤꯄꯥ ꯅꯅꯥꯏ ꯑꯩ ꯑꯃꯨꯛꯀꯁꯨ ꯍꯟꯅ ꯆꯣꯔꯣꯟꯗ ꯈꯨꯔꯨꯝꯖꯔꯤ꯫ ꯍꯧꯖꯤꯛ ꯏꯐꯝꯗꯒꯤ ꯅꯪꯅ ꯄꯥꯝꯖꯕ ꯕꯣꯔ ꯑꯃꯇꯪ ꯅꯤꯌꯨ꯫ ꯅꯪꯅ ꯅꯤꯕ ꯕꯣꯔ ꯑꯗꯣ ꯁꯦ ꯑꯩ ꯁꯣꯏꯗꯅ ꯄꯤꯒꯅꯤ꯫ ꯑꯗꯨꯒ ꯑꯩꯒꯤ ꯈꯨꯠꯁꯦꯝ ꯏꯟꯗ꯭ꯔ ꯔꯥꯖ ꯁꯨꯔꯥꯔꯦꯟ ꯂꯥꯏꯒꯤ ꯅꯤꯡꯊꯧꯕꯨ ꯊꯥꯗꯣꯛꯎ꯫ ꯁꯦ, ꯃꯁꯤ ꯍꯥꯏꯒꯦꯗꯅ ꯖꯒꯥꯁꯤꯗ ꯑꯩ ꯂꯥꯛꯏꯕꯅꯤ꯫ ꯃꯦꯘꯅꯥꯗ ꯏꯟꯗ꯭ꯔꯖꯤꯠꯅ ꯄ꯭ꯔꯚꯨ ꯇꯥꯛꯄꯤꯔꯤꯕ ꯋꯥꯐꯝ ꯑꯁꯤ, ꯏꯟꯗ꯭ꯔꯕꯨ ꯊꯥꯗꯣꯛꯎ ꯍꯥꯏꯔꯒꯗꯤ ꯅꯅꯥꯏ ꯏꯐꯝꯗ ꯕꯣꯔ ꯄꯤꯅꯕꯤꯒꯦ ꯍꯥꯏꯅ ꯊꯧꯖꯥꯟꯕꯤꯔꯤꯕ ꯕꯣꯔꯁꯦ ꯍꯥꯟꯅ ꯄꯤꯅꯕꯤꯈꯣ, ꯃꯇꯨꯡꯗ ꯅꯅꯥꯏ ꯑꯩ ꯊꯥꯗꯣꯛꯆꯒꯦꯅꯦ ꯄ꯭ꯔꯚꯨ꯫ ꯍꯥꯏꯌꯨ, ꯅꯪ ꯄꯥꯝ ꯕꯣꯔ ꯀꯔꯤꯅꯣ? ꯁꯦ, ꯅꯪꯅ ꯍꯦꯛ ꯄꯥꯝ ꯕꯣꯔꯗꯣ ꯑꯩ ꯄꯤꯗꯕꯅꯤ꯫ ꯑꯗꯨꯒ ꯁꯦ, ꯏꯟꯗ꯭ꯔꯕꯨ ꯊꯥꯗꯣꯛꯄ꯫ ꯐꯅꯤ, ꯅꯅꯥꯏ ꯊꯥꯗꯣꯛꯆꯒꯦ꯫ ꯑꯗꯨꯗꯤ ꯍꯥꯏꯔꯣꯗꯅ, ꯅꯪ ꯄꯥꯝꯃꯤ ꯕꯣꯔꯗꯨ ꯀꯩꯅꯣ? ꯄ꯭ꯔꯚꯨ, ꯅꯅꯥꯏ ꯑꯩꯅ ꯄꯥꯝꯖꯕ ꯕꯣꯔ ꯄ꯭ꯔꯚꯨꯅ ꯄꯤꯅꯕꯤꯒꯦ ꯍꯥꯏꯅ ꯅꯨꯡꯁꯤꯕꯤꯔꯒꯗꯤ ꯅꯅꯥꯏ ꯑꯣꯃꯣꯔ ꯄꯤꯅꯕꯤꯌꯨꯒꯕ ꯄ꯭ꯔꯚꯨ꯫ ꯕ꯭ꯔꯍ꯭ꯃꯥꯅ ꯍꯥꯏ, ꯅꯐꯝꯗ ꯑꯣꯃꯣꯔ ꯄꯤꯕ ꯌꯥꯔꯣꯏ꯫ ꯄ꯭ꯔꯚꯨ ꯇꯥꯛꯄꯤꯔꯤꯁꯨ ꯍꯥꯏ, ꯑꯣꯃꯣꯔ ꯍꯥꯏꯗꯨ ꯅꯐꯝꯗ ꯄꯤꯔꯕꯗꯤ ꯅꯪꯒꯤ ꯍꯤꯡꯁꯥ ꯄꯥꯝꯃꯤꯕ ꯂꯝꯆꯠꯇꯨꯗ ꯀꯗꯥꯏꯗꯒꯤ ꯖꯒꯠ ꯂꯤꯂꯥ ꯌꯥꯔꯨꯔꯗꯒꯦ? ꯑꯩ ꯈꯨꯠꯁꯦꯝ ꯀꯥꯏꯔꯦꯗꯅ꯫ ꯑꯗꯨꯅ ꯁꯦ, ꯑꯣꯃꯣꯔ ꯄꯤꯔꯣꯏ꯫ ꯃꯗꯨꯒꯤ ꯃꯍꯨꯠ ꯀꯣ, ꯅꯪꯒꯤ ꯖꯩꯒꯁꯦ ꯅꯪꯅ ꯃꯇꯣꯟ ꯂꯣꯝꯅ ꯂꯣꯝꯅ ꯀꯠꯂꯒ, ꯅꯪꯅ ꯍꯦꯛ ꯆꯠꯂꯛ ꯆꯠꯂꯛꯄ ꯂꯥꯟꯕꯨꯡ ꯂꯥꯟꯕꯨꯡ ꯈꯨꯗꯤꯡꯃꯛꯇ ꯃꯤ ꯑꯣꯏꯁꯅꯨ, ꯂꯥꯏ ꯑꯣꯏꯁꯅꯨ, ꯒꯟꯙꯔꯕ ꯀꯤꯟꯅꯔ ꯄꯨꯝꯅꯃꯛ ꯅꯄꯥꯝꯕꯣꯝꯅ ꯖꯣꯏ ꯉꯝꯖꯧ, ꯃꯔꯣꯜ ꯑꯍꯨꯝ ꯆꯦꯟ ꯉꯝꯖꯧ꯫ ꯅꯪꯅ ꯀꯠꯂꯤꯕ ꯖꯩꯒꯁꯦ ꯃꯁꯤꯕꯨ ꯍꯦꯛ ꯊꯨꯒꯥꯏꯕ ꯉꯝꯕ, ꯃꯥꯡꯍꯟꯕ ꯉꯝꯕ, ꯑꯗꯨꯒꯨꯝꯕ ꯃꯐꯝ ꯑꯗꯨꯗ ꯅꯪꯒꯤ ꯖꯩꯒꯁꯤꯕꯨ ꯃꯥꯡꯍꯟꯕ ꯉꯝꯃꯤꯕ ꯃꯍꯥꯛ ꯑꯗꯨꯒꯤ ꯈꯨꯕꯥꯛꯇ ꯅꯪ ꯂꯦꯞꯅ ꯄ꯭ꯔꯥꯟ ꯊꯥꯕ ꯑꯣꯏꯌꯨꯀꯣ꯫ ꯃꯗꯨ ꯅꯠꯇ꯭ꯔꯤꯉꯩ ꯅꯪꯒꯤ ꯖꯩꯒꯁꯤꯅ ꯀꯥꯏꯗ꯭ꯔꯤꯕ ꯃꯈꯩꯗꯤ, ꯅꯪꯅ ꯃꯇꯣꯟ ꯂꯣꯝꯅ ꯂꯣꯝꯅ ꯀꯠꯂꯤꯕ ꯃꯈꯩꯗꯤ, ꯅꯃꯥꯡꯗ ꯖꯒꯠ ꯀꯅꯥꯝꯇꯅ ꯂꯥꯛꯁꯨ ꯈꯨꯗꯨꯝ ꯆꯟꯕ ꯃꯥꯏꯊꯤꯕ ꯄꯤꯕ ꯉꯝꯗꯅ ꯑꯣꯃꯣꯔ ꯀꯃꯥꯟꯅꯅ ꯄꯥꯟꯖꯧ ꯁꯦ ꯃꯐꯝꯗ ꯑꯩꯅ ꯕꯣꯔꯁꯦ ꯄꯤꯔꯕꯅꯤ꯫ ꯄ꯭ꯔꯚꯨ, ꯅꯨꯡꯉꯥꯏꯖꯔꯦ꯫ ꯑꯗꯨꯗꯤ ꯅꯅꯥꯏ ꯑꯩ ꯏꯟꯗ꯭ꯔ ꯊꯥꯗꯣꯛꯆꯔꯒꯦ꯫ ꯍꯣ, ꯄꯨꯊꯣꯛꯂꯣ, ꯄꯨꯊꯣꯛꯂꯣ꯫ ꯑꯩ ꯂꯥꯛꯏꯉꯩꯗꯁꯦ ꯂꯣꯏꯅꯔꯒ ꯆꯠꯃꯤꯟꯅꯈ꯭ꯔꯦ꯫ ꯑꯗꯨꯝ ꯆꯠꯂꯣ, ꯂꯧꯊꯣꯛ꯫ ꯐꯅꯤ ꯄ꯭ꯔꯚꯨ, ꯅꯅꯥꯏ ꯈꯨꯔꯨꯝꯖꯔꯤ ꯍꯥꯏꯅ ꯀꯣꯛ ꯅꯣꯟꯖꯔꯝꯃꯒ ꯏꯟꯗ꯭ꯔ ꯔꯥꯖ ꯁꯨꯔꯥꯔꯦꯟ ꯂꯩꯕ ꯖꯒꯥ ꯅꯥꯛ ꯆꯪꯉꯛꯇꯅ ꯏꯟꯗ꯭ꯔꯖꯤꯠ ꯃꯦꯘꯅꯥꯗ ꯄꯨꯜꯂꯤꯕ ꯃꯈꯣꯡ ꯃꯈꯨꯠ ꯊꯥꯗꯣꯛꯑꯦ꯫ ꯅꯂꯝꯕ ꯅꯨꯡꯄꯥꯛ ꯂꯧꯊꯣꯛꯑꯒ, ꯍꯩ, ꯍꯧꯒꯠꯂꯣ, ꯍꯧꯒꯠꯂꯣ, ꯊꯣꯛꯂꯛꯑꯣ ꯃꯄꯥꯟꯗ꯫ ꯏꯟꯗ꯭ꯔ, ꯆꯈꯝꯅꯔꯕ, ꯋꯥꯔꯕ, ꯆꯣꯛꯊꯔꯕ ꯍꯛꯆꯥꯡꯗꯣ ꯇꯞꯅ ꯇꯞꯅ ꯍꯧꯒꯠꯆꯔꯛꯇꯅ, ꯍꯩꯉꯝ ꯁꯤꯡꯉꯝꯗꯅ ꯏꯟꯗ꯭ꯔꯖꯤꯠꯀ ꯂꯣꯏꯅꯅ ꯇꯕꯤ ꯇꯕꯤ ꯊꯣꯛꯃꯤꯟꯅꯔꯛꯏ꯫ ꯕ꯭ꯔꯍ꯭ꯃꯥꯒꯤ ꯃꯥꯡꯗꯨ ꯍꯦꯛ ꯌꯧꯔꯛꯄꯗ ꯕ꯭ꯔꯍ꯭ꯃꯥꯅ, "ꯏꯟꯗ꯭ꯔ!" ꯏꯟꯗ꯭ꯔ ꯁꯪꯇ꯭ꯔꯤꯛ ꯌꯦꯡꯉꯛꯄ ꯕ꯭ꯔꯍ꯭ꯃꯥ ꯃꯥꯡ ꯑꯗꯨꯗ ꯂꯦꯡꯁꯤꯜꯂꯒ ꯉꯥꯜꯂꯝꯕ ꯎꯖꯕꯗ ꯈꯨꯠ ꯂꯣꯟꯅꯖꯔꯒ, "ꯅꯃꯣ ꯅꯃꯣ ꯄ꯭ꯔꯚꯨ, ꯅꯅꯥꯏ ꯆꯣꯔꯣꯡ ꯈꯨꯔꯨꯝꯖꯔꯤ꯫" ꯈꯔ ꯋꯥꯕ꯭ꯔꯥ? ꯄ꯭ꯔꯚꯨ, ꯇꯥꯛꯄꯤꯔꯤꯁꯤꯕꯨ? ꯁꯤ ꯑꯇꯩꯅ ꯅꯠꯇꯦꯅꯦ꯫ ꯖꯒꯠꯁꯦ ꯙꯔꯃ ꯀꯥꯏꯅꯨ, ꯙꯔꯃ ꯀꯥꯏꯔꯨꯅꯨ꯫ ꯙꯔꯃ ꯀꯥꯏꯔꯒꯗꯤ ꯅꯣꯔꯣꯛ ꯇꯥꯕꯅꯦ, ꯄꯥꯞ ꯐꯪꯕꯅꯦ, ꯃꯩꯁꯥ ꯐꯪꯕꯅꯦ ꯍꯥꯏꯕꯁꯦ ꯀꯌꯥꯔꯛꯅꯤ ꯑꯩꯅ ꯍꯥꯏꯈꯤꯕ꯫ ꯏꯟꯗ꯭ꯔ ꯔꯥꯖ, ꯂꯥꯏꯒꯤ ꯅꯤꯡꯊꯧꯅꯤ ꯍꯥꯏꯕꯒꯤ ꯔꯥꯖ ꯕꯩꯚꯣꯕ, ꯔꯥꯖ ꯚꯣꯒ, ꯔꯥꯖ ꯂꯛꯁꯃꯤꯒꯤ ꯒꯨꯟꯅ ꯅꯪꯅ ꯇꯧꯈꯤꯕ ꯅꯄꯟ ꯗꯣꯁ ꯃꯗꯨꯅꯅꯦ ꯉꯁꯤ ꯅꯪꯅ ꯐꯪꯉꯔꯤꯕ ꯑꯋꯥꯕ ꯃꯩꯆꯥꯛꯁꯦ꯫ ꯄ꯭ꯔꯚꯨ, ꯅꯅꯥꯏ ꯑꯩꯅ ꯀꯔꯤ ꯑꯀꯥꯏꯕ, ꯀꯔꯤ ꯑꯔꯥꯟꯕ ꯙꯔꯃ ꯆꯠꯈꯤꯕ? ꯆꯔꯍꯩ! ꯏꯀꯥꯏꯗꯕꯁꯤꯒ꯫ ꯍꯦ, ꯃꯨꯟꯅ ꯇꯥꯎ꯫ ꯁꯥꯡꯈ꯭ꯔꯕ ꯋꯥꯔꯤꯗꯣ ꯁꯝꯖꯤꯟꯅ ꯍꯥꯏꯒꯦ꯫ ꯃꯇꯝ ꯑꯃꯗ ꯕ꯭ꯔꯍ꯭ꯃꯥ ꯑꯩꯒꯤ ꯄꯨꯛꯅꯤꯡꯗꯒꯤ ꯄꯨꯊꯣꯛꯈꯤꯕꯤ ꯑꯍꯤꯂ꯭ꯌꯥ ꯍꯥꯏꯅ ꯀꯧꯕꯤ ꯏꯕꯦꯝꯃꯗ ꯐꯖꯕ ꯄꯨꯝꯅꯃꯛꯀꯤ ꯇꯤꯟꯐꯝ ꯑꯣꯏꯕ ꯃꯤ ꯂꯥꯏ ꯖꯩꯈ ꯔꯩꯈ ꯒꯟꯙꯔꯕ ꯀꯤꯟꯅꯔ ꯄꯨꯝꯅꯃꯛꯅ ꯃꯥꯒꯤ ꯁꯛꯇꯝꯕꯨ ꯎꯔꯒ ꯀꯜꯂꯛꯄ ꯃꯤꯍꯧꯅꯐꯝ ꯑꯣꯏꯕ, ꯃꯗꯨꯗ ꯅꯪꯅ ꯃꯤꯇꯥꯖꯕ꯫ ꯅꯣꯡꯃꯗꯤ ꯒꯧꯇꯝ ꯍꯥꯏꯅ ꯀꯧꯕ ꯔꯤꯁꯤ ꯃꯨꯅꯤꯗꯣ, ꯃꯗꯨꯅ ꯑꯍꯤꯂ꯭ꯌꯥꯕꯨ ꯃꯥꯅ ꯄꯥꯝꯖꯕꯒꯤ ꯂꯣꯟꯅ ꯂꯣꯟꯅ ꯌꯦꯡꯖꯕ ꯃꯥꯒꯤ ꯑꯄꯥꯝꯕꯒꯤ ꯃꯇꯧꯗꯨ ꯎꯔꯒ ꯑꯩꯅ ꯒꯧꯇꯝ ꯃꯥꯒꯤ ꯃꯐꯝꯗ ꯄꯤꯔꯦ ꯑꯍꯤꯂ꯭ꯌꯥ꯫ ꯑꯍꯤꯂ꯭ꯌꯥ ꯐꯪꯖꯔꯕ ꯍꯔꯥꯎꯖꯔꯕ ꯒꯧꯇꯝ ꯔꯤꯁꯤꯅ ꯇꯝꯁꯥ ꯇꯤꯔꯊꯒꯤ ꯈꯣꯡꯕꯥꯜ ꯑꯗꯨꯗ ꯃꯄꯨ ꯃꯅꯥꯏ ꯑꯅꯤꯗꯣ ꯅꯨꯡꯉꯥꯏꯅ ꯑꯥꯅꯟꯗ ꯑꯣꯏꯅ ꯂꯩꯔꯦ꯫ ꯃꯇꯝꯗꯨꯗ ꯅꯪꯅ ꯑꯍꯤꯂ꯭ꯌꯥꯒꯤ ꯐꯖꯕ ꯁꯛꯇꯝ ꯑꯗꯨꯕꯨ ꯀꯜꯂꯛꯄꯗꯒꯤ, ꯃꯤꯍꯧꯕꯗꯒꯤ ꯒꯧꯇꯝ ꯃꯨꯅꯤꯒꯤ ꯃꯐꯝꯗ ꯅꯍꯩ ꯇꯝꯒꯦ ꯍꯥꯏꯗꯅ ꯕꯣꯔꯤ ꯁꯤꯟꯅꯔꯒ, ꯒꯨꯔꯨ ꯂꯩꯇꯕꯒꯤ ꯑꯁꯦꯡꯕ ꯇꯥꯟ ꯌꯦꯡꯉꯒ, ꯒꯨꯔꯨꯒꯤ ꯄꯠꯅꯤ ꯑꯍꯤꯂ꯭ꯌꯥꯒꯤ ꯃꯐꯝꯗ ꯅꯪꯅ ꯄꯇꯤꯕ꯭ꯔꯇꯥ ꯙꯔꯃ ꯉꯥꯛꯏꯕꯤ ꯏꯕꯦꯝꯃ ꯁꯇꯤ ꯙꯔꯃꯗꯣ ꯅꯪꯅ ꯊꯨꯒꯥꯏꯈꯤꯕ꯫ ꯃꯗꯨꯗꯒꯤ ꯁꯥꯎꯔꯕ ꯒꯧꯇꯝꯅ, "ꯅꯪꯅ ꯏꯐꯝꯗ ꯅꯍꯩ ꯇꯝꯕ ꯂꯥꯛꯈꯤꯕꯗꯤ ꯅꯍꯩ ꯄꯥꯝꯕ ꯅꯠꯇꯦꯗꯅ꯫ ꯑꯗꯨꯒꯨꯝꯕ ꯐꯠꯇꯕ ꯑꯔꯣꯟꯕ ꯂꯝꯆꯠ, ꯁꯥꯒꯤ ꯂꯝꯆꯠ, ꯃꯗꯨꯅ ꯃꯔꯝ ꯑꯣꯏꯔꯒ ꯅꯪ ꯅꯁꯥ ꯄꯨꯝꯅꯃꯛ ꯑꯗꯣ ꯑꯩꯒꯤ ꯑꯍꯤꯂ꯭ꯌꯥꯒꯤ ꯍꯛꯆꯥꯡ ꯅꯪꯅ ꯄꯥꯝꯖꯔꯤꯕꯁꯦ ꯍꯛꯆꯥꯡ 1000 ꯅꯁꯥ ꯁꯤꯟꯕ ꯊꯨꯡꯅ ꯄꯣ! ꯅꯁꯥ ꯄꯨꯝꯅꯃꯛ ꯑꯗꯣ ꯑꯍꯤꯂ꯭ꯌꯥꯒꯤ ꯑꯪꯒ ꯍꯛꯆꯥꯡ ꯑꯗꯨꯅ ꯂꯣꯏꯅ ꯅꯃꯥꯏ ꯅꯃꯤꯠ ꯅꯁꯥ ꯅꯎ ꯅꯅꯥ ꯅꯈꯨꯠ ꯅꯈꯣꯡ ꯄꯨꯝꯅꯃꯛꯇ 1000ꯗꯨꯃ ꯄꯛꯂꯕꯗ ꯅꯪ ꯏꯀꯥꯏꯈꯤꯕꯅ ꯃꯄꯥꯟ ꯊꯣꯛꯄ ꯉꯝꯗꯅ ꯑꯋꯥ ꯃꯩꯁꯥ ꯂꯥꯡꯉꯒ ꯂꯩꯔꯕ ꯃꯇꯝꯗꯨꯗ ꯒꯧꯇꯝ ꯃꯨꯅꯤꯒꯤ ꯆꯔꯣꯟꯗ ꯀꯣꯜꯂꯒ ꯅꯪ ꯃꯤꯠꯇ ꯅꯄꯤ ꯇꯔꯪ ꯁꯤꯟꯊꯔꯒ ꯆꯪꯖꯔꯕ ꯃꯇꯝꯗ ꯒꯧꯇꯝꯅ ꯄꯦꯟꯕꯤꯔꯗꯅ, ꯅꯪꯒꯤ ꯏꯐꯝꯗ ꯆꯪꯖꯕꯒꯤ ꯃꯇꯧ ꯑꯗꯨꯅ ꯅꯐꯝꯗ ꯂꯩꯔꯝꯃꯤꯕ ꯑꯍꯩꯂ꯭ꯌꯥꯒꯤ ꯍꯛꯆꯥꯡꯁꯤꯡ ꯑꯗꯣ ꯃꯤꯠ ꯑꯣꯏꯅ ꯑꯣꯜꯂꯣ꯫ ꯆꯥꯟꯕꯤꯈꯤꯕꯗꯒꯤ ꯅꯁꯥ ꯄꯨꯝꯅꯃꯛ ꯑꯗꯣ ꯃꯤꯠ 1000 ꯄꯨꯏ ꯍꯥꯏꯗꯅ ꯅꯪꯕꯨ ꯖꯒꯠꯅ ꯃꯤꯠ 1000 ꯄꯥꯟꯕ ꯍꯥꯏꯅ ꯈꯪꯅꯈꯤꯕ꯫ ꯒꯧꯇꯝꯅ ꯃꯈꯥ ꯇꯥꯅ, ꯑꯗꯨꯕꯨ ꯅꯪ ꯃꯁꯤꯒꯤ ꯃꯩꯁꯥ ꯑꯃꯗꯤ ꯅꯪ ꯈꯥꯡꯕ ꯉꯝꯗꯕ ꯆꯩꯅꯥ, ꯑꯋꯥꯕ ꯄꯥꯞ ꯑꯃꯗꯤ ꯅꯪꯒꯤ ꯄꯨꯟꯁꯤꯗ ꯂꯦꯞꯅ ꯑꯣꯏꯌꯨ ꯄꯤꯈꯤꯕꯗꯨꯅ ꯃꯔꯝ ꯑꯣꯏꯗꯅ ꯉꯁꯤꯗꯤ ꯐꯪꯉꯔꯦꯗꯣ ꯔꯥꯕꯣꯟꯒꯤ ꯃꯆꯥꯅꯤꯄꯥ ꯃꯦꯘꯅꯥꯗ ꯏꯟꯗ꯭ꯔꯖꯤꯠꯀꯤ ꯈꯨꯕꯥꯛꯇ꯫ ꯁꯤꯗꯒꯤ ꯍꯦꯟꯅ ꯏꯀꯥꯏꯕ, ꯁꯤꯗꯒꯤ ꯍꯦꯟꯅ ꯑꯋꯥꯕ ꯅꯪꯒꯤ ꯄꯨꯟꯁꯤꯗ ꯑꯃꯨꯛꯇꯁꯨ ꯊꯦꯡꯅꯔꯛꯑꯝꯈꯤꯔꯣꯏ꯫ ꯄꯨꯝꯅꯃꯛ ꯑꯁꯦ ꯑꯩꯅ ꯇꯧꯖꯈꯤꯕ ꯀꯔꯃ ꯑꯗꯨꯒꯤ ꯃꯍꯩ ꯑꯗꯨꯅ ꯖꯤꯕꯅ ꯂꯦꯝꯅ ꯈꯛ ꯃꯥꯡꯕ ꯌꯥꯗꯦ꯫ ꯖꯒꯠꯅ ꯄꯔꯥꯏꯆꯤꯠ, ꯄ꯭ꯔꯇꯤꯀꯥꯔ ꯍꯥꯏꯅ ꯇꯧꯅꯔꯤꯕ ꯄꯨꯝꯅꯃꯛꯁꯤꯡ ꯑꯁꯦ ꯃꯍꯨ ꯃꯌꯥꯏ ꯑꯗꯨ ꯈꯔꯗꯪ ꯍꯟꯊꯅꯕꯒꯤ ꯋꯥꯅꯤ꯫ ꯄꯨꯡꯀꯣꯛ ꯀꯣꯛꯄ ꯍꯥꯏꯕꯁꯤꯗꯤ ꯈꯛ ꯌꯥꯗꯦ꯫ ꯑꯩꯅ ꯇꯧꯈꯤꯕ ꯐꯠꯇꯕ ꯀꯔꯃ ꯑꯗꯨꯒꯤ ꯃꯍꯩꯗꯣ ꯑꯩꯅ ꯄ꯭ꯔꯥꯏꯆꯤꯠ ꯇꯧꯔꯒ ꯀꯣꯛꯑꯕꯗꯤ ꯖꯒꯠꯁꯤ ꯐꯠꯇꯕ ꯂꯣꯏꯅ ꯇꯧꯅꯔꯅꯤ꯫ ꯄ꯭ꯔꯥꯏꯆꯤꯠ ꯍꯥꯏꯕꯁꯤꯅ ꯁꯦ ꯃꯁꯥ ꯁꯤꯒꯗꯧꯕꯗꯣ ꯁꯤꯕꯃꯛꯇꯤ ꯁꯤꯍꯧꯗꯕ, ꯌꯥꯝꯅ ꯋꯥꯅ ꯈꯥꯡꯕ, ꯑꯗꯨꯒ ꯌꯥꯝꯅ ꯍꯦꯟꯅ ꯋꯥꯒꯗꯕꯗꯣ ꯃꯗꯨꯗ ꯈꯔꯗꯪ ꯈꯛꯇ ꯋꯥꯍꯜꯂꯒ ꯍꯦꯟꯅ ꯑꯋꯥꯕꯗꯨꯗꯒꯤ ꯀꯟꯖꯅꯅꯕ, ꯃꯗꯨꯒꯤ ꯃꯇꯦꯡ ꯑꯣꯏꯅꯅꯕꯒꯤꯅꯤ ꯑꯩꯈꯣꯏꯅ ꯄ꯭ꯔꯥꯏꯆꯤꯠ, ꯄ꯭ꯔꯇꯤꯀꯥꯔ ꯍꯥꯏꯗꯅ ꯇꯧꯅꯔꯤꯕ ꯃꯌꯥꯝ ꯄꯨꯝꯅꯃꯛꯁꯤꯡ ꯑꯁꯤ꯫ ꯃꯥ ꯃꯥꯅ ꯇꯧꯈꯤꯕ ꯀꯔꯃ ꯄꯥꯞꯁꯤꯡ ꯑꯗꯨꯒꯤ ꯃꯍꯩ ꯑꯗꯣ, ꯄꯨꯏꯅꯁꯤꯡ ꯑꯗꯨꯒꯤ ꯃꯍꯩ ꯑꯗꯣ ꯂꯦꯝꯅ ꯃꯥꯡꯍꯟꯈꯤꯕ ꯍꯥꯏꯕꯁꯤꯗꯤ ꯄ꯭ꯔꯥꯏꯆꯤꯠ, ꯄ꯭ꯔꯇꯤꯀꯥꯔ, ꯍꯣꯝ, ꯖꯣꯞ, ꯖꯥꯒ, ꯖꯩꯒ ꯑꯃꯠꯇꯅ ꯁꯦꯡꯗꯣꯛꯄ ꯍꯟꯕ ꯍꯥꯏꯕꯁꯤꯗꯤ ꯂꯩꯇꯦꯀꯣ ꯏꯟꯗ꯭ꯔꯥ꯫ ꯁꯦ, ꯌꯥꯔꯦ, ꯂꯥꯛꯑꯣ, ꯃꯥꯡꯊꯥꯎ, ꯆꯠꯂꯣ, ꯆꯠꯁꯤ꯫ ꯃꯇꯨꯡꯗꯤ ꯀꯩꯗꯧꯉꯩꯗ ꯙꯔꯃꯕꯨ ꯈꯛꯇꯦꯝ ꯁꯤꯡꯅꯔꯨꯅꯨꯀꯣ ꯂꯥꯎ ꯍꯥꯏꯗꯅ ꯃꯄꯨ ꯃꯅꯥꯏ ꯑꯅꯤ ꯑꯗꯨ ꯍꯥꯏꯗꯣꯛꯃꯤꯟꯅꯔꯛꯇꯅ ꯕ꯭ꯔꯍ꯭ꯃꯥꯅ ꯕ꯭ꯔꯍ꯭ꯃꯂꯣꯛꯀꯤ ꯃꯥꯏꯀꯩꯗ, ꯏꯟꯗ꯭ꯔꯅ ꯏꯟꯗ꯭ꯔꯒꯤ ꯃꯥꯏꯀꯩꯗ ꯃꯥꯒꯤ ꯂꯩꯔꯝꯕ ꯁꯅꯥ ꯂꯨꯄꯥ ꯂꯟ ꯊꯨꯝ ꯔꯥꯖ ꯕꯩꯚꯕ ꯄꯨꯝꯅꯃꯛꯁꯤꯡ ꯑꯗꯨꯗꯤ ꯕ꯭ꯔꯍ꯭ꯃꯥꯒꯤ ꯗꯌꯥ ꯀ꯭ꯔꯤꯄꯥꯗꯒꯤ ꯑꯃꯨꯛ ꯍꯟꯅ ꯃꯔꯩꯕꯥꯛ ꯑꯗꯨꯒꯤ ꯃꯅꯨꯡꯗ ꯔꯥꯖ ꯂꯛꯁꯃꯤꯗꯨꯅ ꯉꯥꯜꯂꯔꯕ ꯃꯇꯝꯗ ꯑꯃꯨꯛ ꯄꯨꯅꯔꯄꯤ ꯍꯟꯖꯤꯜꯂꯒ ꯅꯨꯡꯉꯥꯏꯕ ꯏꯄꯥꯛꯇ ꯂꯩꯈꯤ꯫ ꯔꯥꯕꯣꯟꯁꯨ ꯃꯔꯩꯕꯥꯛ ꯑꯗꯨꯒꯤ ꯃꯅꯨꯡꯗ ꯑꯥꯅꯟꯗ ꯑꯣꯏꯔꯗꯅ ꯁꯔꯒꯒꯤ ꯑꯃꯔꯥꯄꯨꯔ ꯕꯩꯚꯕ ꯑꯗꯨꯃꯛꯀ ꯆꯞ ꯃꯥꯟꯅꯅ ꯏꯟꯗ꯭ꯔ ꯔꯥꯖ ꯁꯨꯔꯥꯔꯤꯅꯆꯤꯡꯕ 33 ꯀꯣꯇꯤ ꯗꯦꯕꯇꯥ ꯄꯨꯝꯅꯃꯛꯁꯤꯡ ꯑꯗꯨ ꯃꯥꯒꯤ ꯃꯈꯥ ꯄꯣꯟꯕ ꯍꯥꯏꯕꯁꯤꯃꯗꯤ ꯂꯣꯏꯅ ꯑꯣꯏꯔꯗꯅ ꯃꯍꯥꯁꯨꯈ ꯁꯥꯟꯇꯤ, ꯁꯤꯔꯔꯣꯏ ꯅꯥꯔꯔꯣꯏꯗꯧꯕ ꯑꯃꯒꯤ ꯃꯇꯧꯒꯨꯝ ꯔꯥꯕꯣꯟ ꯃꯔꯩꯕꯥꯛ ꯑꯗꯨꯒꯤ ꯃꯅꯨꯡꯗ ꯄꯥꯜꯂꯒ ꯂꯩꯈꯤꯌꯦ꯫ ꯍꯦ ꯔꯥꯝ꯫ ꯁꯤꯅꯤ ꯔꯥꯕꯣꯟꯒꯤ ꯄꯨꯟꯁꯤꯒꯤ ꯋꯥꯔꯤ꯫ ꯏꯕꯨꯡꯉꯣꯅ ꯇꯥꯕꯤꯅꯤꯡꯉꯤ ꯍꯥꯏꯅ ꯅꯅꯥꯏ ꯏꯐꯝꯗ ꯍꯪꯕꯤꯈꯤꯕ ꯋꯥꯔꯤꯗꯣ ꯆꯣꯔꯣꯟꯗ ꯅꯅꯥꯏ ꯍꯪꯒꯠꯆꯔꯦꯀꯣ ꯏꯕꯨꯡꯉꯣ꯫ ꯑꯩ ꯏꯕꯨꯡꯉꯣꯒꯤ ꯅꯥꯛ ꯑꯁꯤꯗ ꯅꯅꯥꯏꯅ ꯋꯥꯔꯤꯁꯦ ꯂꯤꯔꯒ ꯂꯩꯔꯛꯏꯕ ꯃꯇꯝꯁꯤ ꯆꯍꯤ 2 ꯍꯦꯜꯂꯛꯑꯦꯗꯣ꯫ ꯍꯧꯖꯤꯛꯇꯤ ꯅꯅꯥꯏ ꯑꯩ ꯑꯃꯨꯛ ꯇꯄꯩꯁ꯭ꯌꯥꯒꯤ ꯆꯠꯆꯔꯒꯦ, ꯅꯅꯥꯏꯕꯨ ꯕꯤꯗꯥꯏ ꯄꯤꯅꯕꯤꯔꯣ꯫ ꯁ꯭ꯔꯤ ꯔꯥꯃꯆꯟꯗ꯭ꯔ ꯑꯒꯁꯇ ꯃꯨꯅꯤꯒꯤ ꯆꯣꯔꯣꯟꯗ ꯃꯨꯅꯤꯗꯦꯕꯒꯤ ꯁ꯭ꯔꯤ ꯃꯨꯈꯗꯒꯤ ꯃꯍꯥ ꯑꯃ꯭ꯔꯤꯇꯃꯛꯀ ꯃꯥꯟꯅꯈ꯭ꯔꯕ, ꯈꯪꯗꯅ ꯇꯥꯗꯅ ꯎꯗꯅ ꯂꯩꯔꯝꯕ ꯔꯥꯕꯣꯟ ꯃꯥꯒꯤ ꯄꯨꯟꯁꯤꯒꯤ ꯋꯥꯔꯤ ꯑꯗꯨꯕꯨ ꯃꯔꯤꯛ ꯆꯨꯝꯅ ꯔꯥꯝ ꯏꯐꯝꯗ ꯂꯤꯕꯤꯔꯦ ꯃꯨꯅꯤꯗꯦꯕ꯫ ꯅꯨꯡꯉꯥꯏꯖꯔꯦ꯫ ꯑꯗꯨꯗꯤ ꯅꯅꯥꯏ ꯔꯥꯝ ꯆꯣꯔꯣꯡ ꯈꯨꯔꯨꯝꯖꯔꯤ ꯑꯒꯁꯇꯅ ꯏꯕꯨꯡꯉꯣ꯫ ꯅꯠꯇꯦ, ꯅꯠꯇꯦ, ꯃꯄꯨꯅꯕꯨ ꯃꯅꯥꯏꯗ ꯀꯔꯝ ꯀꯣꯛꯅꯣꯅ ꯈꯨꯔꯨꯝꯒꯗꯒꯦ? ꯔꯥꯃꯆꯟꯗ꯭ꯔꯅ ꯃꯨꯅꯤꯗꯦꯕ, ꯑꯩꯅ ꯈꯨꯔꯨꯝꯖꯔꯤꯕꯁꯦ ꯃꯨꯅꯤ ꯍꯥꯏꯕ ꯒꯨꯟꯗꯨꯗ, ꯒ꯭ꯌꯥꯟ ꯇꯅ ꯊꯜꯂꯕ ꯒ꯭ꯌꯥꯟ ꯍꯥꯏꯕ ꯒꯨꯟꯗꯨꯗꯅꯤ ꯑꯩꯅ ꯈꯨꯔꯨꯝꯖꯔꯤꯕꯁꯤ, ꯃꯄꯥꯟꯒꯤ ꯍꯛꯆꯥꯡ ꯅꯠꯇꯦꯌꯦ ꯒꯨꯔꯨꯗꯦꯕ꯫ ꯅꯅꯥꯏꯕꯨ ꯉꯥꯛꯄꯤꯅꯤ꯫ ꯁꯨꯝ ꯑꯣꯏꯗꯅ ꯑꯒꯁꯇ ꯃꯨꯅꯤꯕꯨ ꯕꯤꯗꯥꯏ ꯑꯣꯏ꯫ ꯑꯒꯁꯇ ꯃꯥꯒꯤ ꯖꯒꯥ ꯁꯤꯗꯒꯤ ꯔꯥꯝ ꯃꯔꯩꯕꯥꯛ ꯑꯗꯨꯒꯤ ꯃꯅꯨꯡꯗ ꯔꯥꯏꯖ ꯚꯣꯛ ꯆꯥꯔꯒ ꯄꯥꯜꯂꯒꯗꯕ ꯃꯈꯥꯗ ꯂꯥꯛꯀꯗꯕ ꯋꯥꯔꯤꯒꯤ ꯄ꯭ꯔꯁꯪꯒꯗꯤ ꯀꯥꯂ ꯗꯤꯟꯗ ꯕꯔꯅꯣꯟꯖꯔꯒꯦ꯫ ꯇꯥꯕꯤꯔꯤꯕ ꯔꯁꯩꯒꯅ ꯔꯤꯙꯤ ꯁꯨꯗꯀꯥꯔꯣꯟꯒꯤꯗꯃꯛ ꯁꯤꯇꯥꯔꯥꯝ ꯍꯔꯦ ꯀ꯭ꯔꯤꯁꯅ ꯍꯥꯏꯕ ꯅꯃꯝꯔꯤꯇ ꯁꯣꯟꯕꯤꯔꯒ ꯔꯤꯙꯤ ꯕꯤꯁꯔꯥꯝ ꯂꯧꯕꯤꯒꯗꯧꯕ ꯑꯣꯏ꯫